ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯒꯧꯔꯁ꯭ꯌꯥꯝ ꯍꯥꯎꯕꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯐꯖꯕꯤ ꯂꯥꯏꯔꯕꯤ ꯅꯨꯄꯤ ꯑꯃꯅꯤ꯫ ꯐꯖꯕꯤꯒꯤ ꯅꯨꯄꯥ ꯀꯦꯁꯣ ꯌꯨꯗ ꯂꯥꯏꯁꯨꯕ ꯅꯨꯄꯥ ꯑꯃꯅꯤ꯫ ꯃꯇꯨ ꯃꯆꯥ ꯊꯥꯛꯀꯅꯤ ꯍꯥꯏꯕ ꯈꯪꯗꯦ꯫ ꯐꯖꯕꯤꯒꯤ ꯃꯆꯥꯅꯨꯄꯤ ꯑꯃꯈꯛ ꯌꯥꯎꯕꯗꯨ ꯐꯥꯎꯕ ꯅꯣꯡꯃꯒꯤ ꯃꯕꯨꯛ ꯊꯟꯅꯕ ꯄꯤꯖꯕ ꯉꯝꯖꯗꯦ꯫ ꯅꯨꯄꯥ ꯃꯥꯅꯁꯨ ꯅꯣꯝꯗꯨꯅ ꯁꯦꯜ ꯇꯥꯟꯗꯨꯅ ꯅꯨꯄꯤ ꯑꯉꯥꯡꯒꯤꯅꯤ ꯍꯥꯏꯗꯨꯅ ꯈꯟꯕ ꯂꯩꯇ꯭ꯔꯕꯅꯤꯅ ꯐꯖꯕꯤ ꯑꯗꯨꯛꯀꯤ ꯃꯇꯤꯛ ꯋꯥꯔꯝꯃꯤ꯫ ꯅꯣꯡꯃ ꯐꯖꯕꯤꯅ ꯑꯁꯨꯝꯅ ꯈꯟꯖꯩ, ꯑꯩꯕꯨ ꯍꯤꯡꯈꯤꯁꯤꯔꯥ ꯁꯤꯈ꯭ꯔꯁꯤꯔꯥ? ꯅꯨꯄꯥ ꯑꯣꯏꯕ ꯃꯥꯅ ꯃꯇꯨꯡ ꯃꯆꯥꯒꯤꯅꯤ ꯍꯥꯏꯕ ꯋꯥꯈꯜ ꯑꯃꯇ ꯈꯟꯗ꯭ꯔꯦ꯫ ꯑꯩꯒꯤ ꯉꯥꯎꯐꯝ ꯊꯣꯛꯄ ꯉꯥꯎꯔꯒ ꯂꯣꯏꯔꯦ ꯍꯥꯏꯅ ꯂꯩꯈ꯭ꯔꯦ꯫ ꯁꯣꯝꯗꯅ ꯅꯣꯡꯃꯒꯤ ꯆꯔꯥ ꯑꯅꯤ ꯁꯨꯅ ꯆꯥꯕ ꯐꯥꯎꯕ ꯐꯪꯂꯛꯇ꯭ꯔꯦ꯫ ꯉꯁꯤꯅ ꯀꯅꯥꯒꯤ ꯊꯣꯡꯖꯤꯜꯗ, ꯍꯌꯦꯡꯅ ꯀꯅꯥꯒꯤ ꯊꯣꯡꯖꯤꯜꯗ ꯂꯦꯞꯄꯨꯒꯅꯤ? ꯃꯤꯉꯣꯟꯗ ꯍꯥꯏꯃꯟꯗꯅ ꯑꯩ ꯃꯥꯏꯁꯦ ꯄꯨꯗꯨꯅ ꯆꯠꯄ ꯉꯝꯗ꯭ꯔꯦ꯫ ꯏꯆꯥ ꯌꯥꯝꯕꯁꯨ ꯅꯠꯇꯕ ꯑꯃꯈꯛ ꯌꯥꯎꯕꯁꯤ ꯐꯥꯎꯕ ꯃꯕꯨꯛ ꯊꯟꯅ ꯄꯤꯖꯕ ꯉꯝꯗ꯭ꯔꯦ꯫ ꯃꯁꯤꯔꯅꯤ ꯄꯨꯟꯁꯤ ꯍꯥꯏꯕꯁꯤꯕꯣ? ꯃꯥꯗꯤ ꯑꯁꯤꯒꯨꯝꯕ ꯆꯩꯅꯥ ꯃꯌꯥꯝꯁꯦ ꯃꯄꯥ ꯑꯣꯏꯕ ꯃꯥꯗꯤ ꯀꯔꯤꯝꯇ ꯈꯟꯕ ꯂꯩꯇꯦ꯫ ꯆꯠꯂꯨꯔꯦ ꯊꯛꯆꯤꯜꯂꯒ ꯂꯥꯛꯀꯅꯤ, ꯑꯗꯨꯒ ꯆꯥꯒꯦꯒ ꯄꯤꯌꯨꯒ, ꯑꯗꯨꯒ ꯇꯞ ꯇꯥꯈꯩ ꯇꯨꯝꯈꯤꯅꯤ꯫ ꯅꯨꯡꯉꯥꯏꯅ ꯂꯩꯗꯀꯣ ꯅꯨꯄꯥ ꯑꯣꯏꯕ ꯅꯣꯏꯒꯤ ꯄꯨꯟꯁꯤꯁꯦ꯫ ꯑꯩꯁꯨ ꯃꯥꯒꯨꯝ ꯅꯨꯡꯉꯥꯏꯅ ꯂꯩꯅꯕ ꯍꯤꯗꯥꯛ ꯊꯛꯄ ꯇꯝꯂꯁꯤꯔꯅꯦ? ꯑꯩꯅ ꯑꯗꯨꯝꯅ ꯇꯧꯔꯒ ꯏꯁꯥꯁꯤꯅ ꯀꯃꯥꯏ ꯇꯧꯍꯧꯕ? ꯑꯁꯨꯝꯅ ꯋꯥꯈꯜꯅ ꯐꯨꯡꯕꯪꯅꯔꯤꯉꯩ ꯆꯍꯤ 3-4ꯗ ꯉꯥꯏꯖꯔꯤꯕꯤ ꯇꯥꯏꯕꯪꯒꯤ ꯑꯋꯥ ꯅꯨꯡꯉꯥꯏ ꯈꯪꯖꯗ꯭ꯔꯤꯕꯤ ꯍꯦꯟꯊꯣꯏꯅ, ꯏꯃꯥ ꯑꯩꯈꯣꯏꯒꯤ ꯆꯥꯛ ꯂꯣꯏꯔꯕ꯭ꯔꯣ? ꯑꯩ ꯆꯥꯛ ꯂꯥꯝꯃꯤ, ꯑꯩꯒꯤ ꯆꯥꯛ ꯄꯤꯌꯣ꯫ ꯐꯖꯕꯤ ꯈꯪꯍꯧꯗꯅ ꯃꯆꯥꯅ ꯀꯧꯔꯛꯄꯗꯨꯗ ꯈꯪꯕꯣꯏ ꯀꯔꯤꯕꯣꯏ, ꯍꯩꯃꯥ ꯏꯆꯥꯅꯤꯗꯅ, ꯏꯆꯥ ꯆꯥꯛ ꯂꯥꯝꯃꯤ ꯍꯥꯏꯕ꯭ꯔꯣ? ꯏꯃꯥꯅ ꯆꯥꯛ ꯊꯣꯡꯂꯗꯧꯅꯤ꯫ ꯀꯔꯤ? ꯆꯥꯛ ꯊꯣꯡꯗ꯭ꯔꯤꯕꯣ ꯍꯥꯏꯁꯦ? ꯌꯥꯔꯣꯏ ꯍꯥꯏꯁꯤꯅꯤ, ꯑꯩꯒꯤ ꯆꯥꯛ ꯂꯥꯝꯃꯤ ꯍꯥꯏꯁꯤꯅꯤ꯫ ꯐꯖꯕꯤ ꯐꯅ ꯂꯩꯇ꯭ꯔꯕꯁꯨ ꯐꯅ ꯂꯥꯏꯔꯔꯕꯁꯨ ꯑꯋꯥ ꯆꯩꯊꯦꯡꯗꯤ ꯃꯆꯥꯗ ꯅꯪꯍꯟꯗꯦ ꯈꯪꯍꯟꯗꯦ, ꯃꯆꯥꯕꯨ ꯊꯦꯝꯖꯔꯛꯏ꯫ ꯏꯃꯥꯒꯤ ꯍꯦꯟꯊꯣꯏ, ꯏꯃꯥꯅ ꯊꯣꯡꯂꯒꯦ ꯍꯥꯏꯔꯦꯗꯅ ꯀꯨꯏꯔꯣꯏꯌꯦ, ꯉꯥꯛꯇꯪ ꯉꯥꯏꯌꯣ ꯏꯃꯥꯗ꯫ ꯅꯠꯇ꯭ꯔꯒ ꯀꯗꯥꯏꯗꯅꯣ ꯉꯥꯛꯇꯪ ꯁꯥꯟꯅꯔꯨꯔꯣ ꯆꯠꯂꯣ, ꯏꯃꯥ ꯆꯥꯛ ꯂꯣꯏꯔꯒ ꯀꯧꯔꯛꯀꯦ꯫ ꯑꯗꯨꯗꯤ ꯆꯥꯛ ꯂꯣꯏꯔꯒ ꯀꯧꯔꯛꯎꯀꯣ꯫ ꯑꯁꯤ ꯍꯥꯏꯔꯝꯂꯒ ꯍꯦꯟꯊꯣꯏ ꯆꯠꯈ꯭ꯔꯦ꯫ ꯐꯖꯕꯤꯅ ꯁꯣꯟꯖꯩ, ꯏꯆꯥꯁꯦ ꯃꯇꯝ ꯆꯥꯅ ꯆꯥꯛ ꯄꯤꯖꯕ ꯉꯝꯖꯔꯤꯁꯦ ꯍꯦ ꯂꯥꯏꯔꯕ, ꯅꯪꯅꯕꯨ ꯀꯌꯥꯗ ꯋꯥꯍꯜꯂꯕꯅꯣ? ꯆꯥꯛ ꯊꯣꯡꯂꯒꯦꯗꯤ ꯍꯥꯏꯗꯣꯛꯈ꯭ꯔꯦ, ꯑꯗꯨꯒ ꯆꯦꯡꯗꯤ ꯂꯩꯇ꯭ꯔꯤ꯫ ꯀꯅꯥꯗꯒꯤ ꯑꯃꯨꯛ ꯅꯤꯔꯨꯒꯗꯕꯅꯣ ꯑꯩꯕꯨ? ꯑꯁꯨꯝꯅ ꯈꯜꯂꯤꯉꯩ ꯀꯦꯁꯣ ꯋꯥꯎꯔꯤ ꯆꯪꯂꯛꯏ꯫ ꯍꯦ ꯐꯖꯕꯤ, ꯅꯪꯒꯤꯗꯨꯗ ꯒ꯭ꯌꯥꯟ ꯇꯥꯅ ꯐꯝꯗꯅ ꯂꯩꯔꯤꯕꯣꯏꯔꯦ? ꯀꯗꯥꯏ? ꯑꯩꯒꯤ ꯆꯥꯛ ꯄꯨꯊꯣꯔꯛ, ꯑꯩ ꯆꯥꯛ ꯈꯤꯇꯪ ꯆꯥꯔꯒ ꯄꯣꯊꯥꯔꯒꯦ꯫ ꯐꯖꯕꯤ ꯑꯋꯥꯕꯒꯤ ꯃꯊꯛꯇ ꯑꯋꯥꯕ ꯑꯃꯨꯛ ꯍꯥꯞꯆꯤꯜꯂꯛꯏ꯫ ꯁꯥꯎꯅꯤꯡꯕꯅꯗꯤ ꯂꯣꯏꯔꯦ꯫ ꯑꯗꯨꯕꯨ ꯐꯖꯕꯤ ꯃꯋꯥ ꯃꯄꯨꯔꯣꯏꯕꯒꯤ ꯃꯐꯝꯗꯗꯤ ꯀꯥꯏꯗꯕꯤ ꯅꯨꯄꯤꯅꯤ ꯏꯇꯞ ꯇꯞꯅ ꯍꯥꯏꯔꯛꯏ꯫ ꯀꯩꯅꯣ ꯍꯥꯏꯗꯨꯕꯣ? ꯆꯥꯛ ꯂꯣꯏꯗꯦ ꯈꯪꯗꯅ ꯆꯥꯔꯒꯦ ꯄꯨꯔꯛꯑꯣ ꯍꯦꯛꯇ ꯍꯥꯏꯗꯨꯕꯣ? ꯑꯩ ꯆꯥꯛ ꯊꯣꯡꯗ꯭ꯔꯤ꯫ ꯍꯧꯖꯤꯛ ꯐꯥꯎꯕ ꯆꯥꯛ ꯊꯣꯡꯗ꯭ꯔꯤꯕ? ꯅꯠꯇꯦ ꯅꯪꯗꯤ ꯉꯁꯥꯏ ꯀꯩꯗꯧꯗꯅ ꯂꯩꯕ? ꯅꯨꯄꯥ ꯅꯪꯕꯨ ꯒ꯭ꯌꯥꯟ ꯈꯤꯇ ꯇꯥꯔꯣ, ꯀꯩꯗꯧꯔꯒꯦ? ꯑꯩꯁꯦ ꯆꯦꯡ ꯂꯩꯇꯗꯅ ꯉꯁꯥꯏꯗꯒꯤ ꯎꯪꯂꯒ ꯐꯝꯂꯤꯕꯅꯤ꯫ ꯎꯪꯂꯒ ꯆꯦꯡ ꯊꯣꯛꯂꯛꯀꯗ꯭ꯔꯣ? ꯉꯁꯥꯏꯅ ꯀꯅꯥꯗꯒꯤꯅꯣ ꯍꯪꯂꯨꯕꯗꯤ ꯀꯩꯗꯧꯒꯦ? ꯑꯣ, ꯃꯤꯉꯣꯟꯗꯒꯤ ꯍꯪꯃꯟꯗꯅ ꯇꯜꯂꯕ? ꯑꯩꯅ ꯆꯦꯡ ꯐꯨꯠꯇꯕ ꯃꯐꯝ ꯂꯩꯔꯛꯇ꯭ꯔꯦ꯫ ꯑꯗꯨ ꯑꯗꯥ ꯑꯩ ꯈꯪꯗꯦ, ꯅꯪ ꯅꯨꯄꯤ ꯅꯠꯇ꯭ꯔꯣ? ꯀꯅꯥꯗꯒꯤꯅꯣ ꯉꯝꯅꯕ ꯊꯤꯔꯨꯁꯤ, ꯆꯠꯂꯣ꯫ ꯏꯁ ꯏꯀꯥꯏꯔꯤꯗꯤ ꯀꯥꯏꯅ, ꯆꯠꯂꯣꯗꯤ ꯆꯠꯂꯣꯗꯅ, ꯁꯨꯝ ꯐꯝꯗꯅ ꯂꯩꯔꯤꯁꯤꯕꯨ ꯀꯩ? ꯅꯨꯄꯥ ꯑꯩꯕꯨ ꯀꯅꯥꯗ ꯍꯪꯂꯨꯁꯨ ꯍꯥꯏꯕꯅꯣ? ꯅꯆꯥꯅꯨꯄꯤꯁꯨ ꯆꯥꯛ ꯂꯥꯝꯃꯦ ꯍꯥꯏꯔꯝꯂꯕꯅꯤ꯫ ꯅꯨꯄꯥ ꯉꯁꯤꯗꯤ ꯑꯩ ꯋꯥ ꯈꯔ ꯍꯥꯏꯖꯒꯦ꯫ ꯀꯔꯤ ꯋꯥ? ꯆꯦꯡ ꯊꯤꯔꯨꯁꯨ ꯍꯥꯏꯔꯒ ꯋꯥ ꯍꯥꯏꯒꯦ ꯍꯥꯏꯁꯤꯕꯨ ꯍꯣꯔꯦꯟ ꯀꯣꯟꯅ ꯍꯥꯏ, ꯆꯦꯡꯗꯣ ꯍꯥꯟꯅ ꯑꯝꯇ ꯊꯤꯔꯨꯀꯣ꯫ ꯑꯩꯁꯦ ꯌꯥꯝꯅ ꯋꯥꯔꯦ, ꯑꯩꯒꯤ ꯑꯋꯥꯕꯁꯦ ꯈꯤꯇꯗꯤ ꯈꯪꯕꯤꯌꯨ, ꯀꯩꯗꯧꯔꯒꯦ? ꯅꯪꯅ ꯏꯃꯨꯡꯁꯤꯗ ꯆꯪꯂꯤꯕ ꯃꯌꯥꯝꯁꯦ ꯀꯔꯤꯝꯇ ꯈꯪꯗꯅ ꯅꯨꯃꯤꯠ ꯆꯨꯞꯄ ꯉꯥꯎꯗꯅ ꯂꯩ꯫ ꯑꯩꯅ ꯁꯣꯝꯗ ꯕꯤꯈꯥꯔꯤ ꯁꯥꯗꯅ ꯆꯠꯇꯅ ꯂꯩ꯫ ꯑꯩꯈꯣꯏꯗꯤ ꯐꯔꯦ, ꯑꯩꯈꯣꯏꯗꯤ ꯂꯥꯏꯔꯗꯅ ꯑꯃꯠꯇ ꯄꯣꯛꯆꯕ ꯏꯆꯥꯁꯤ ꯐꯥꯎꯕ ꯃꯕꯨꯛ ꯊꯟꯅ ꯄꯤꯖꯕ ꯉꯝꯗ꯭ꯔꯦ꯫ ꯅꯨꯄꯥ ꯄꯨꯟꯁꯤ ꯈꯣꯡꯆꯠꯁꯦ ꯅꯨꯡꯁꯤ ꯆꯥꯟꯅꯅ ꯄꯨꯛꯆꯦꯜ ꯈꯣꯏꯖꯦꯜ ꯇꯤꯟꯅꯅ ꯆꯠꯃꯤꯟꯅꯁꯤ ꯍꯥꯏꯔꯕꯗꯤ ꯅꯪ ꯍꯤꯗꯥꯛ ꯊꯛꯄꯗꯨ ꯇꯣꯛ, ꯊꯕꯛ ꯈꯤꯇꯗꯤ ꯁꯨꯗꯅ ꯁꯦꯜ ꯇꯥꯟꯅꯕ ꯑꯃꯇ ꯇꯧꯁꯤꯕ? ꯋꯥ ꯉꯥꯡꯕꯒꯗꯤ ꯌꯥꯝ ꯍꯩꯌꯦꯅꯦ꯫
Nattraga nangisibu aigona pauktak piriba haidu ha ai si nangna pauktak piba yaba mi ni haina khanbra ha ai su loina khangi wa makha tag nangsu mama natro adu oirabadi nasa makaksi phawbudi thakpa ngamjaba nang khain nupa nangna haidu nupa yum panminaba haibasidi nupa nupi thongmanana sumin chatminara kanda chokhatpa haido oirakadabani nangdi adu nati nangsu nupi ngamnabu hotnaw haidana inthoklaga tham haidi leisu leitana kadaidagi kotkat nupa nangna suraga aina natung induna sugadabani he nang wayam nangning ha yam nangning labadi nachin thugayu haib ha pet pa noli buna jindo tok lang thugairadi ngangjeda saukino kaidawrake nang aina haisabadi ibani sira thoknaba kaino madi tausi haibani matam supada mingonagi puraga niraga dum leigadro dum hingadraba kari tawdeba ha ang tayuni kari tawduino ba hौजिकी मतमदा थबक अमा तौबा हाइबसे खुत्ता सिल खरा लेतना हेक्ता तौबा याबा नते मदो नंगना खंगजिबा करिगी मी दौना असौबा तौबदि ngam nangnya thongal sida sangmasam sabi e sang sabiyo adudadi nang kaidauge ba hoi yu yonge maduna sel isang sangtana tauba yani e nang yu yonge ba padum nungairi adudi aigi sabsari ni ko honang thakpiyo haidi aidi sel thokna ba tausage haibani Fazabina fana haizabagi wani kesona manada hapa nate asumna ngangna numitu hauki nongma asangbina fazabigi matau yengma ngamjaduna kesoda haire hai keso nangna tawri sikari ha nangi nupi sina nonghe nganbadagi makok maru isaw kai koisim siena leire aduga nangna masidai sida nungaire ne ha nang nungaire nang mangaire ba nungaire si natuduna mingi thongjilda sakni bidongna koi ni re nati nangbo natu nasa nungsibaga amata poktrabra nangbo kaino itai mun haidu aibo itu isa nungsiba khangdabadong na haidu nungsida na hujik phawu leiminari sidi leiminabaduna yabro ha kari sari karmai tawri haibadi nongmata yengsinde natro nang nungairaga loiri haidan leiba natraiba herei taima dumaina ka diharakanuda aibo karimta khangdabadong Oh, kang badunara natudo mingoda koi nini ba tharido yari dem madu aikoi mungi wan itai mana maduda kutingjin dawba nate aigi thaubudi oidi adu oiragasu phazabina tawriba matawdo yengba ngamde ne he phare nangna dumna khalabadi ayam chatlage asumna sangbi kesogi wahaidu tabada ikairap tawna satkre keso mayumda hanjilaklaga magi nupida otpa toklamde mana fana otlabasu phazabi akhang kanbi nupi magi nupabu themnaba kanu hotnajai nupa nangbu aisi hatlage hari aibu hatlaga nangi nungai ni harabadi hat kaisu kaide nangi nakuta sibadi changna sargar phangi haine he nupi moiraga magi nupagi apaba masak khangdaba nangbu karma nupi aisu khangi nangi apamba adubu nangi apamba dudi phattaba aduna ai yaba ngam ngasigi taibang sida nupa nupi panarise nupa na panjau suraga nupi ne ingi makup mata suba ngaktan nangdi adunat nongmagi charani suna saba phangje haibase nasana khanglaba natro aduga nangna engonda adu piyu adu tawra o haidana tawribadubu aisinga si phawba khangge haiduna khangliba o nangsi waraba haisi tupa asengmani ayya war nanga mukta di gyan tabiyu kaidawrage aina haibase amukta tabiyu nangi kari pamadu ha kari thongal sida Sangmasam sabiyo haidana kayam kuirage aina haira ise oh nang yuyon ge haidu fai sagi sa aduga siran turan tobudi yariko asumna keso na yabirakpaduda phazabi haraurammi keso thongalda sangmasam sabiri phazabi yuyon ba hauraklammi nongmagi numitni henthoina ima kaigino nangna yuyon le sibo ha ima ge henthoi ima na tawribase yoningdana yon manhateni imungsigi leita laira kit asuma tengoi ga tra haidana tawribani napana gyan tabo oirabadi imase asiyawna ngaroidabani ima koi paabasi kaigino yodom ngawraga leise nangna pithaira nateda ima paabasi hidak thakanu haiba yadro mana hidak ngawbase ayam kijaye thoi ima na kayarak hana hairabani napana yaba kauba leitre nongmagi numitni phazabi masangamde haiduna hiptuna leirami Namitu keso hidak thaklamde kaidor hiptuna leirdi ha nupa aiga sidi isayam nungaite
ꯑꯗꯨꯅ ꯉꯁꯤꯗꯤ ꯅꯨꯄꯥ ꯅꯪ ꯆꯥꯛ ꯏꯁꯤꯡꯗꯣ ꯈꯔ ꯑꯝꯇ ꯇꯧꯕꯤꯌꯨ. ꯀꯔꯤ? ꯑꯩꯕꯨ ꯆꯥꯛ ꯊꯣꯡꯉꯣꯕ ꯍꯩꯒꯗ꯭ꯔꯅꯦ ꯅꯪꯅ ꯍꯥꯏꯁꯤꯕꯣ? ꯇꯉꯥꯏ ꯐꯗꯕꯅꯤ. ꯅꯣꯡ ꯐꯥꯗꯣꯛꯁꯨ ꯊꯣꯡꯕ ꯌꯥꯏ ꯀꯩꯅꯣ ꯅꯪꯁꯨ. ꯉꯥꯛꯇ ꯉꯥꯏ ꯅꯆꯥꯅꯨꯄꯤꯅ ꯆꯥꯛ ꯂꯥꯝꯃꯦ ꯍꯥꯏꯔꯛꯀꯗꯕ. ꯑꯁꯨꯝꯅ ꯍꯥꯏꯅꯔꯤꯉꯩꯗ ꯍꯦꯟꯊꯣꯏꯅ ꯏꯃꯥ ꯆꯥꯛ ꯂꯥꯝꯃꯦ, ꯆꯥꯛ ꯂꯣꯏꯔꯕꯣ? ꯍꯦꯟꯊꯣꯏ, ꯉꯁꯤꯗꯤ ꯏꯃꯥ ꯏꯁꯥ ꯉꯝꯗꯦ, ꯏꯁꯥ ꯅꯨꯡꯉꯥꯏꯇꯦ. ꯆꯥꯛꯇꯣ ꯉꯁꯤꯗꯤ ꯅꯪ ꯄꯥꯕꯗ ꯊꯣꯡꯉꯣ ꯍꯥꯏꯕꯅꯤ. ꯑꯦ, ꯑꯩꯈꯣꯏ ꯄꯥꯕꯕꯨ ꯆꯥꯛ ꯊꯣꯡꯕ ꯍꯩꯕꯔꯅꯦ? ꯍꯣꯔꯦꯟ ꯆꯥꯕ ꯑꯃꯨꯛ ꯌꯥꯗ꯭ꯔꯗꯤ. ꯍꯦꯔꯥ ꯍꯦꯟꯊꯣꯏ, ꯅꯪꯁꯨꯅꯦ ꯑꯗꯨꯃꯥꯏꯅ ꯍꯥꯏꯒꯅꯨ. ꯑꯩꯕꯨ ꯌꯥꯝ ꯍꯩꯇꯕꯗꯧꯅ. ꯂꯥꯎ ꯂꯥꯎ, ꯑꯩ ꯊꯣꯡꯒꯦ ꯂꯥꯎ. ꯀꯦꯁꯣ ꯃꯁꯥꯅ ꯆꯥꯛ ꯂꯥꯝꯃꯦ ꯍꯥꯏꯕꯗꯨꯗ ꯆꯪꯁꯤꯟꯗꯨꯅ ꯆꯥꯛ ꯊꯣꯡꯕ ꯍꯧꯔꯝꯃꯤ. ꯅꯍꯥꯟꯈꯩ ꯇꯧꯗꯕꯅ ꯀꯦꯁꯣ ꯃꯀꯨꯞ ꯃꯇꯥ ꯃꯌꯥꯝꯗꯨ ꯍꯣꯠꯅꯕꯗ ꯌꯥꯝꯅ ꯋꯥꯔꯝꯃꯤ. ꯑꯁꯨꯝꯅ ꯍꯥꯏꯖꯩ. ꯅꯍꯥꯟꯈꯩ ꯅꯨꯄꯤꯅ ꯍꯣꯠꯅꯔꯤ ꯃꯌꯥꯝꯁꯤꯗꯤ ꯌꯥꯝ ꯋꯥꯕ ꯖꯥꯠꯅꯤꯅ. ꯃꯁꯤꯗꯤ ꯊꯊꯥꯒꯤ ꯊꯕꯛ ꯅꯠꯇꯦꯀꯣ. ꯑꯩꯒꯤ ꯅꯨꯄꯤꯁꯦ ꯋꯥꯗꯤ ꯋꯥꯖꯔꯕ ꯖꯥꯠꯅꯤ. ꯆꯥꯅ ꯊꯛꯅꯕꯒꯤꯕꯨ ꯍꯣꯠꯅꯒꯗ꯭ꯔꯥ, ꯂꯩꯇ ꯂꯥꯏꯔꯒꯤꯕꯨ ꯍꯣꯠꯅꯒꯗ꯭ꯔꯥ, ꯑꯗꯨꯒꯤ ꯃꯊꯛꯇ ꯑꯩꯒꯤ ꯁꯥꯔꯤ ꯏꯟꯅꯕꯕꯨ ꯍꯣꯠꯅꯒꯗ꯭ꯔꯥ? ꯌꯥꯝ ꯋꯥꯔꯝꯒꯅꯤꯕꯨ. ꯑꯩ ꯉꯁꯤꯗꯒꯤ ꯍꯤꯗꯥꯛ ꯊꯛꯄ ꯇꯣꯛꯂꯒꯦ. ꯑꯩꯒꯤ ꯅꯨꯄꯤꯒꯤ ꯃꯇꯦꯡ ꯄꯥꯡꯂꯒꯦ. ꯑꯁꯨꯝꯅ ꯀꯦꯁꯣ ꯒ꯭ꯌꯥꯟ ꯈꯪꯇꯥ ꯇꯥꯔꯛꯏ. ꯀꯦꯁꯣ ꯍꯤꯗꯥꯛ ꯊꯛꯄ ꯇꯣꯛꯈ꯭ꯔꯦ. ꯐꯖꯕꯤꯒꯤ ꯃꯇꯦꯡ ꯄꯥꯡꯕ ꯍꯧꯔꯛꯏ. ꯅꯣꯡꯃ ꯑꯁꯨꯝꯅ ꯍꯥꯏꯔꯛꯏ. ꯅꯨꯄꯤ, ꯑꯩ ꯍꯤꯗꯥꯛ ꯊꯛꯄ ꯇꯣꯛꯂꯕꯅꯤ. ꯑꯩ ꯉꯁꯤꯗꯒꯤ ꯊꯕꯛ ꯀꯟꯅ ꯁꯨꯗꯨꯅ ꯅꯪꯒꯤ ꯃꯇꯦꯡ ꯄꯥꯡꯂꯒꯅꯤ. ꯅꯪꯅ ꯇꯧꯔꯤꯕ ꯊꯕꯛꯁꯦ ꯅꯪ ꯑꯗꯨꯝ ꯇꯧ, ꯑꯗꯨꯒ ꯑꯩꯅ ꯊꯕꯛ ꯁꯨꯕ ꯆꯠꯂꯒꯦ. ꯀꯩꯅꯣ ꯍꯥꯏꯁꯤꯕꯣ? ꯑꯁꯦꯡꯕꯔꯣ? ꯌꯥꯝ ꯊꯥꯖꯗꯤꯌꯦ. ꯀꯌꯥꯗ ꯅꯨꯡꯉꯥꯏꯔꯕ ꯃꯤꯀꯨꯞ. ꯅꯪꯅ ꯑꯁꯨꯝꯅ ꯍꯥꯏꯔꯛꯀꯅꯤ ꯍꯥꯏꯕ ꯑꯩ ꯃꯪꯗ ꯐꯥꯎ ꯃꯪꯂꯨꯗꯦ. ꯌꯥꯝ ꯅꯨꯡꯉꯥꯏꯔꯦ. ꯑꯩ ꯌꯥꯝ ꯅꯨꯡꯉꯥꯏꯔꯦ ꯉꯁꯤꯗꯤ. ꯏꯟꯁꯥꯡꯗꯨꯝ ꯑꯍꯥꯎꯕ ꯑꯃ ꯆꯥꯁꯤꯔ ꯅꯨꯄꯥ? ꯌꯥꯏꯅꯦ. ꯑꯗꯣ ꯅꯪꯒꯤ ꯁꯦꯜꯕꯨ ꯂꯩꯕ꯭ꯔꯣ? ꯐꯖꯕꯤ ꯏꯁꯤ ꯁꯤꯊꯅ ꯅꯣꯛꯂꯒ ꯀꯗꯥꯏꯗꯒꯤ ꯁꯦꯜꯅꯣꯗ, ꯆꯨꯝꯅ ꯍꯔꯥꯎꯃꯟꯗꯅ ꯍꯥꯏꯕꯒꯤ ꯋꯥꯅꯤ. ꯑꯁꯨꯝꯅ ꯅꯨꯃꯤꯠꯇꯨ ꯌꯥꯝ ꯍꯔꯥꯎ ꯇꯔꯥꯝꯅ ꯂꯩꯅꯈꯤ. ꯀꯦꯁꯣꯅ ꯊꯕꯛ ꯁꯨꯕ ꯆꯠꯂꯤ. ꯐꯖꯕꯤꯅ ꯌꯨ ꯌꯣꯜꯂꯤ. ꯑꯗꯨꯕꯨ ꯆꯥꯎꯈꯠꯄꯗꯤ ꯏꯉꯝ ꯉꯝꯂꯝꯗꯦ. ꯐꯖꯕꯤꯒꯤ ꯌꯨ ꯌꯣꯟꯐꯝꯗꯨꯗ ꯃꯈꯜ ꯀꯌꯥꯒꯤ ꯅꯨꯄꯥ ꯂꯥꯛꯏ. ꯐꯖꯕꯤꯒꯤ ꯃꯁꯛ ꯃꯇꯧ ꯎꯕꯗ ꯂꯥꯛꯂꯤꯕ ꯅꯨꯄꯥꯁꯤꯡꯗꯨ ꯃꯌꯨꯝꯗ ꯍꯟꯒꯅꯤ ꯍꯥꯏꯕ ꯐꯥꯎꯕ ꯀꯥꯎꯅꯔꯤꯕꯅꯤ. ꯃꯌꯥꯝꯗꯨꯒꯤ ꯃꯔꯛꯇ ꯁꯦꯟꯖꯥꯎ ꯄꯥꯏꯕ ꯔꯥꯕꯩꯁꯨ ꯑꯃꯅꯤ. ꯔꯥꯕꯩꯅ ꯐꯖꯕꯤ, ꯅꯪꯒꯤ ꯄꯣꯠꯐꯝꯁꯤꯗ ꯅꯣꯡꯃꯇ ꯂꯥꯍꯧꯗꯕꯗ ꯏꯁꯥꯁꯦ ꯂꯩꯐꯝ ꯆꯥꯐꯝ ꯈꯪꯗꯦ. ꯅꯪꯁꯤ ꯀꯔꯤ ꯂꯩꯋꯥ ꯄꯨꯕꯅꯣ? ꯇꯥꯔꯕꯩ, ꯑꯩꯅꯕꯨ ꯀꯔꯤ ꯂꯩꯋꯥ ꯍꯥꯏꯔꯨꯗꯧꯅꯣ? ꯇꯥꯗꯅ ꯄꯪꯇꯥꯛ ꯇꯥꯛꯄꯤꯔꯤ. ꯅꯠꯇꯦ, ꯑꯩꯅ ꯉꯛꯂꯤꯕꯗꯤ ꯅꯪꯒꯤ ꯅꯨꯄꯥꯗꯨꯅꯤ. ꯅꯁꯛ ꯅꯇꯧ ꯑꯗꯨꯛ ꯐꯖꯕꯤ ꯅꯪꯕꯨ ꯌꯨ ꯌꯣꯜꯍꯟꯒꯅꯤ ꯍꯥꯏꯗꯅ ꯌꯣꯜꯍꯜꯂꯤꯕ ꯃꯥꯕꯨ ꯀꯔꯝꯕ ꯅꯨꯄꯥꯅꯣ? ꯑꯩꯈꯣꯏꯅ ꯅꯪꯒꯨꯝꯕ ꯂꯧꯒꯦ ꯐꯪꯗꯗꯅ ꯇꯧꯔꯤꯕ. ꯑꯗꯨꯒ ꯇꯥꯗ ꯑꯗꯨꯃꯥꯏꯅ ꯍꯥꯏꯕꯤꯒꯅꯤ. ꯃꯥꯁꯨ ꯑꯩꯅ ꯁꯨꯃꯥꯏꯅ ꯇꯧꯕꯁꯦ ꯇꯧꯍꯟꯅꯤꯡꯗꯦ. ꯑꯗꯨꯕꯨ ꯎꯄꯥꯏ ꯂꯩꯇꯕꯗꯒꯤ ꯇꯧꯗ ꯌꯥꯗꯗꯅ ꯇꯧꯔꯤꯕꯅꯤ. ꯀꯔꯤ ꯎꯄꯥꯏ ꯂꯩꯇꯕ? ꯅꯪꯅ ꯑꯁꯨꯝꯅ ꯌꯨ ꯌꯣꯟꯕꯁꯦ ꯄꯛꯆꯗꯦꯅꯦ ꯐꯖꯕꯤ. ꯅꯪꯗꯤ ꯁꯅꯥ ꯂꯨꯄꯥꯅ ꯌꯣꯝꯂꯒ ꯐꯖꯕ ꯐꯤꯔꯣꯜ ꯁꯦꯠ ꯆꯥꯗꯨꯅ ꯀꯦꯗꯅ ꯃꯧꯗꯅ ꯂꯩꯒꯗꯕꯅꯤꯅꯦ. ꯑꯁ, ꯅꯪꯁꯦ ꯄꯨꯡꯉꯥꯡ ꯍꯦꯛ ꯃꯥꯡꯍꯜꯂꯤ ꯁꯩꯇ ꯅꯣꯏ ꯅꯨꯄꯥꯅ. ꯇꯥꯗ, ꯀꯔꯤꯗꯤ ꯎꯄꯥꯏ ꯂꯩ? ꯑꯩꯅ ꯀꯦꯅꯤꯡꯉꯤ ꯐꯖꯅꯤꯡꯉꯤ ꯍꯥꯏꯗꯅ ꯅꯣꯡꯗꯝꯕ ꯃꯥꯅꯗꯤ ꯇꯝꯕꯤꯔꯝꯗꯦ. ꯍꯩ ꯑꯄꯪꯕꯤ, ꯅꯣꯡꯗꯝꯕ ꯍꯥꯏꯗꯨ ꯑꯩꯅꯤꯅꯦ. ꯅꯪ ꯈꯪꯗ꯭ꯔ ꯃꯥꯜꯂꯦ. ꯑꯩꯅ ꯍꯥꯏꯕ ꯌꯥꯔꯗꯤ ꯅꯪ ꯁꯣꯏꯗꯅ ꯅꯨꯡꯉꯥꯏꯔꯗꯕꯅꯤ. ꯑꯦ, ꯀꯔꯤ? ꯅꯣꯡꯗꯝꯕꯕꯨ ꯇꯥꯗꯅꯦꯕ? ꯑꯗꯨꯗꯤ ꯐꯔꯦ. ꯑꯩꯅ ꯅꯣꯡꯗꯝꯕ ꯉꯥꯏꯔꯛꯏꯁꯦ ꯀꯨꯏꯔꯕꯅꯤ. ꯑꯦ, ꯀꯔꯤꯒꯤ ꯉꯥꯏꯔꯤꯕ ꯅꯪꯗꯤ? ꯐꯨꯒꯦꯅ ꯉꯥꯏꯔꯤꯕ. ꯅꯠꯇꯦ, ꯑꯗꯨꯕꯨ ꯀꯔꯤꯒꯤꯅꯣ ꯍꯥꯏꯕ? ꯑꯩꯕꯨ ꯑꯁꯨꯛ ꯊꯤꯕ ꯃꯄꯣꯛ ꯑꯃꯗ ꯄꯣꯛꯄꯤꯔꯝꯂꯤꯕꯁꯦ ꯀꯔꯤꯒꯤꯅꯣ ꯍꯥꯏꯗꯅ ꯐꯨꯒꯦ ꯇꯧꯕꯅꯤ. ꯔꯥꯕꯩ ꯍꯧꯅ ꯅꯣꯛꯂꯛꯏ. ꯅꯪꯒꯤ ꯋꯥꯁꯤꯁꯨ ꯇꯥꯕꯗ ꯌꯥꯝ ꯅꯨꯡꯉꯥꯏꯔꯤꯅꯦ. ꯑꯁꯨꯝꯅ ꯃꯣꯏ ꯑꯅꯤ ꯅꯣꯛꯄꯗꯨ ꯅꯥꯀꯜꯗ ꯐꯝꯂꯤꯕ ꯅꯨꯄꯥꯁꯤꯡꯗꯨꯅ ꯁꯥꯎꯅꯤꯡꯂꯝꯃꯤ. ꯃꯣꯏ ꯃꯁꯦꯟ ꯍꯥꯏꯅꯔꯛꯏ. ꯇꯧꯔꯤꯁꯤꯕꯨ ꯃꯁꯤꯒꯤ ꯔꯥꯕꯩ ꯍꯥꯏꯕ ꯅꯨꯄꯥ ꯑꯁꯤ ꯇꯧꯔꯤꯁꯤ. ꯃꯥꯒꯤ ꯊꯛꯐꯝ ꯊꯣꯛꯄ ꯑꯗꯨꯝ ꯊꯛꯈꯤꯗꯦ ꯍꯥꯏꯗꯗꯅ ꯅꯨꯄꯤꯁꯤꯗ ꯑꯃꯨꯛ ꯑꯐꯥꯎ ꯁꯥꯗꯅ ꯇꯧꯔꯤꯁꯤ ꯑꯗꯣꯝꯅ ꯇꯥꯅꯤꯡꯈꯤꯗ꯭ꯔꯦꯗ. ꯑꯃꯅ ꯑꯃꯨꯛ ꯍꯥꯏꯔꯛꯏ. ꯃꯁꯤꯒꯤ ꯅꯨꯄꯥꯁꯦ ꯁꯦꯜ ꯈꯔ ꯄꯥꯏꯔꯦ ꯍꯥꯏꯗꯅ ꯃꯤꯁꯤꯡꯁꯦ ꯃꯥꯅ ꯀꯔꯤꯝꯇ ꯎꯁꯤꯠꯄ ꯅꯠꯇꯦ. ꯑꯩꯗꯤ ꯃꯁꯤ ꯌꯥꯝ ꯍꯩꯅꯗꯦꯅꯦ. ꯑꯃꯅ ꯑꯃꯨꯛ ꯍꯥꯏꯔꯛꯏ. ꯃꯥꯅ ꯎꯁꯤꯠꯇꯕ ꯌꯥꯕ ꯑꯩꯈꯣꯏ ꯃꯌꯥꯝ ꯂꯩꯔꯤꯁꯤꯗꯤ ꯀꯣꯛ ꯐꯨꯔꯒ ꯂꯣꯏꯔꯦ. ꯇꯥꯟꯖꯥꯁꯤꯗ ꯀꯦꯁꯣ ꯍꯜꯂꯛꯏ. ꯔꯥꯕꯩꯅ ꯆꯣꯏꯉꯥꯡ ꯉꯥꯡꯗꯅ ꯂꯩꯔꯝꯕꯗꯨ ꯎꯕꯗ ꯀꯦꯁꯣꯅ ꯀꯔꯤꯅꯣ ꯇꯧꯔꯤꯁꯤꯕꯣ? ꯊꯛꯐꯝ ꯊꯣꯛꯄ ꯇꯨꯃꯤꯟꯅ ꯑꯗꯨꯝ ꯊꯛ. ꯑꯗꯨꯗꯤ ꯅꯠꯇꯦ, ꯀꯔꯤꯒꯤꯅꯣ ꯆꯣꯏꯉꯥꯡ ꯉꯥꯡꯂꯤꯕꯗꯨꯕꯣ? ꯍꯦ, ꯅꯪ ꯀꯅꯥꯅꯣ? ꯅꯪꯒꯤ ꯅꯊꯧ ꯀꯔꯤ ꯂꯩꯒꯦ? ꯉꯥꯡꯅꯤꯡꯂꯒ ꯉꯥꯡꯒꯅꯤ, ꯉꯥꯡꯅꯤꯡꯗ꯭ꯔꯒ ꯇꯣꯛꯀꯅꯤ. ꯑꯦ, ꯀꯔꯤꯅꯣ ꯍꯥꯏꯔꯤꯁꯤꯕꯣ? ꯌꯥꯝ ꯆꯥꯎꯔꯦꯗ. ꯀꯩꯅꯣ ꯆꯥꯎꯕ ꯍꯥꯏꯗꯤ? ꯅꯪ ꯑꯩꯁꯤ ꯀꯅꯥꯅꯣ ꯈꯪꯗ꯭ꯔꯣ? ꯑꯁꯨꯝꯅ ꯑꯅꯤꯗꯨ ꯈꯠꯅꯗꯧꯒꯤ ꯇꯧꯔꯛꯄꯗꯨ ꯎꯕꯗ ꯐꯖꯕꯤ ꯄꯥꯈꯠꯂꯗꯨꯅ ꯀꯦꯁꯣꯗ ꯀꯩꯅꯣ ꯇꯧꯔꯤꯕꯗꯨꯕꯣ? ꯁꯤ ꯌꯥꯔꯦꯁꯤ, ꯃꯤ ꯐꯥꯒꯤ ꯁꯨꯝ ꯇꯧꯖꯕꯁꯤꯕꯣ. ꯐꯖꯕꯤ, ꯃꯥ ꯀꯅꯥꯅꯣ? ꯑꯩꯁꯤ ꯃꯥꯅ ꯈꯪꯗ꯭ꯔ ꯃꯥꯜꯂꯦ. ꯅꯪ ꯑꯝꯇ ꯇꯥꯛꯄꯤ. ꯀꯩꯅꯣ ꯇꯥꯗꯅ ꯍꯥꯏꯗꯨꯕꯣ? ꯃꯥ ꯑꯩꯒꯤ ꯅꯨꯄꯥꯅꯤ ꯀꯩꯅꯣ. ꯔꯥꯕꯩ ꯂꯀꯛ ꯇꯧꯏ. ꯑꯗꯨꯒ ꯀꯔꯤ? ꯅꯪꯒꯤ ꯅꯨꯄꯥꯅꯦꯕ? ꯀꯦꯁꯣꯅ ꯅꯪ ꯑꯣꯏꯅꯤꯡꯕ ꯑꯣꯏꯖꯧ. ꯃꯗꯨꯗ ꯑꯩꯅ ꯀꯔꯤꯁꯨ ꯀꯤꯒꯗꯕ ꯅꯠꯇꯦ ꯈꯪꯂꯕ꯭ꯔꯥ?
mayam phamlibadusu loina sangsilai aduga kesogi misangda loina sanglakpadu ubada rabai hanbana pharani khaladuna phari masigidi ai chatlagi mazabi sauba yadi aidi hana khangdudabani si hairamlaga rabai satkhre mayam su hanakre kesona phajabida asigum mise amuk hana changhanganu hoidanupa sel tan bhaisidi afabasu phatabasu loina thengnaba tabani kai asumna numittu hauki rabai mabuk ningda nungaitaba amadi adum lei mana phajabigi potphamna laklaga phajabibu lang thakpa hauraklammi phajabigi awat apa hangduna sel thadarami phajabi ahanbadadi yaramni adubu sel mayamdu ubada mamit thakadkre phajabi hanagi punsi oijre sel paikhatli sanana pungyum yongkre ibeleina kaino phajabi nangdi hanaga manajena yam phajaramena hana phajaridugi mathakta sananupa mayam mama sijilabanina amuka helene phajaba belai masi laibakta tamba haiduni miyoibagi punsibu wadanata laigani haiba leiti masini khuba khunamni haidana hainaribasi aisu sumaina tawrakani haiba thajadi adubu phajabe nangna tawriba thabaksinadi nangna tawribado phangloi mayamna hainaribase chumdoi jat mayamna kari hainarage haisa mathau leitaba ngak toiramgani hainaribasingdo mina sel khra paikhalakpa ubada moina kalaktana tawri oiramgani natene ai wa mangini sida yam toina lakpa kari rabai haibra karino mana nangi sel mayam ama thadai haise chumbra phajabi aseng bhairakpaduda ma kumpham khangdana ha kariya kanana haiba mi sum laksabadubu moina mu badanam pibirene o sidine aina sel khra khra tungchinjabado aduna sajabani kaino khangde minadi yam ngangnarabani ko nang seksinjo asi hairamlaga ibelei satkre phajabi wakhalda singnarab tawna leho kesona dupi nang handak marak se mawong mi taw tawiko nate nang handak marak dialibu sana lupa paibu sil mayam karai dagin ha sing hai kaino nupa nang na hai duba nang soi so hojikti sel loina thoi aduna sari bani kaino aibu kanandagi lawruni haike dupi maduna oiba yaba nate ayam singnai ko nang siran turan tawnu ko karigumba nang na aranba lambida chatlamlabadi nang aibu warugano nupa aibu adugumba nupi manbrane bani asuk koina laiminarapase nongmata aina aranba satkiba urabra hoi bungo pakhat chawbo karimta khalunu ai kaisu tawrui chakta siga asumna phajabi masinda pangangang labasu thamoidi pakhatpana loirabani phajabi kisoda thok masa ma tawramnaga imungda sangkhre asumna nongmagi phajabi sel paikhatpa haibadu oiraklammi nongmagi numitni rabaina phajabi aina haibasi nangna yarabadi nangbu ain nungaina thambigani kadoruni nangna leikang suba yumsida pattuna leiraga napunsidu manglagi haiba tada adumaina kadi hainu aise nupa amagi nupini adugi mathakta isa amasu leirabini moibu hundoklamlaga aina karamna chatkani tadana haibase tahadagi sel kharadugira adugi natida adugi sel tudi aingodadi kaisu natida aina haibadi nangi punsido pamui haibagi wat nasak adok phajabi sung phiral sarabi nangna yu yolaga leibado ai yengma ngamde ai hinakta maharani gum leijiru law haibagi wani asumna moyani na ngangnabasi hentoina lona tarami hentoina mapa halakpa ngairaga wari pumba tamlami keso sauninglammi magi nupina adumna tawre tabada wakhal su nungairamte aduna ma hidak thakpa muk hauraklammi nongma hidak ngauraga laklaga hey zabi kaino nangna tawrise ha siengnai nang yu yon ki gaibra yoloi haibra kaino aiduba si tawdradi sel kamain thokani kaidorage ngasi mo hangai sina hidak amuk thaklabra harise nang ni da yolaga sanare bilila mayam ai loi khang ngasi dagi nang potpham phamba yar nang ni sangsisu aina thude kani asumna kesona phajabi gi sangdu thude klami phajabi na khamse kaidu nupa nang na toidubo ha nawgono haibani nang wangang ngasi dagi mapan thopusu yar nang na siriba sanalupa mayam kadai sakre ha keso imung damuk sangsinduna koithi thirami phajabi na phana kana khamjarabasu kesona sanalupa mayamdu isingda loina thadaki ngaurabro nangbo ha asuk mamlagi hamba sana singsi karigino nang isingda thadari nangi lamchat chumdana tan musel sanalupa singsi yumsi thamba yar
ꯀꯔꯤ ꯂꯝꯆꯠ ꯆꯨꯝꯗꯕ ꯑꯩꯅ ꯀꯔꯤ ꯇꯧꯔꯕ ꯐꯖꯕꯤ ꯅꯪ ꯋꯥ ꯃꯈꯥ ꯌꯥꯝ ꯇꯥꯡꯉꯤ ꯃꯤꯒꯤ ꯃꯃꯥꯡꯗꯤ ꯀꯩꯁꯦ ꯀꯣ ꯑꯩꯅ ꯍꯥꯏꯕꯁꯤꯗ ꯅꯪ ꯅꯁꯥꯅ ꯒ꯭ꯌꯥꯟ ꯇꯧ ꯃꯁꯤꯗꯒꯤ ꯃꯈꯥ ꯇꯥꯔꯛꯂꯕꯗꯤ ꯅꯪ ꯑꯐꯕ ꯑꯣꯏꯔꯣꯏ ꯐꯖꯕꯤ ꯃꯥꯅ ꯂꯣꯟꯅ ꯇꯧꯔꯤꯕ ꯊꯕꯛꯇꯨ ꯀꯦꯁꯣꯅ ꯈꯪꯈ꯭ꯔꯦ ꯍꯥꯏꯕꯁꯤ ꯃꯥ ꯈꯪꯖꯗꯦ ꯑꯗꯨꯅ ꯃꯥꯁꯨ ꯃꯥꯅ ꯉꯝꯅꯅꯕ ꯍꯥꯏꯗꯅ ꯈꯣꯟ ꯈꯔ ꯀꯟꯅ ꯈꯨꯝꯂꯛꯏ ꯍꯣ ꯑꯩꯅ ꯀꯔꯤ ꯇꯧꯔꯗꯅ ꯅꯪꯅ ꯅꯌꯨ ꯈꯔ ꯇꯛꯁꯤꯜꯂꯒ ꯍꯦꯛꯇ ꯌꯥꯔꯗꯤ ꯉꯝꯅꯤ ꯍꯥꯏꯗꯅ ꯄꯪꯍꯥꯏꯗ ꯍꯥꯏꯖꯤꯟꯕꯗꯤ ꯇꯧꯔꯛꯀꯅꯨ ꯑꯩꯅ ꯋꯥꯅ ꯍꯣꯠꯅꯖꯗꯨꯅ ꯁꯥꯖꯕ ꯁꯅꯥ ꯂꯨꯄꯥ ꯃꯌꯥꯝꯗꯣ ꯅꯪꯅ ꯏꯁꯤꯡꯗ ꯊꯥꯗꯈ꯭ꯔꯕ ꯅꯠꯇ꯭ꯔꯣ ꯀꯦꯁꯣ ꯆꯪꯁꯤꯟꯗꯨꯅ ꯐꯖꯕꯤꯒꯤ ꯃꯃꯥꯏꯗ ꯈꯨꯄꯥꯛꯅ ꯊꯥꯖꯤꯜꯂꯤ ꯑꯗꯨꯒ ꯀꯔꯤ ꯀꯅꯥꯅ ꯁꯥꯕ ꯁꯅꯥ ꯅꯪ ꯑꯩꯁꯤꯕꯨ ꯈꯔ ꯆꯥꯔꯒ ꯄꯪꯂꯩ ꯂꯩꯕ ꯃꯤ ꯑꯣꯏꯅ ꯎꯕ꯭ꯔꯣ ꯍꯦꯟꯊꯣꯏꯅ ꯃꯄꯥꯕꯨ ꯈꯝꯖꯩ ꯕꯥꯕꯥ ꯏꯃꯥꯕꯨ ꯐꯨꯒꯅꯣ ꯍꯦꯟꯊꯣꯏ ꯃꯃꯥꯗ ꯀꯣꯜꯂꯒ ꯂꯩ ꯀꯦꯁꯣ ꯈꯔ ꯉꯥꯡꯂꯝꯂꯒ ꯆꯪꯈ꯭ꯔꯦ ꯐꯖꯕꯤ ꯍꯤꯛꯅ ꯀꯞꯇꯨꯅ ꯃꯁꯥꯕꯨ ꯀꯣꯜꯂꯒ ꯂꯩ ꯏꯃꯥ ꯅꯪ ꯄꯥꯕꯅ ꯐꯨꯕꯗꯣ ꯅꯥꯕ꯭ꯔꯥ ꯍꯦꯟꯊꯣꯏ ꯅꯥꯗꯦꯗ ꯏꯃꯥ ꯀꯩꯁꯨ ꯇꯧꯗꯦ ꯏꯃꯥ ꯀꯩꯒꯤꯅꯣ ꯅꯪꯅ ꯀꯞꯄꯤꯗꯣ ꯅꯪꯅ ꯀꯞꯄꯗꯤ ꯑꯩꯁꯨ ꯀꯞꯅꯤꯡꯉꯤ ꯇꯣꯛꯑꯣ ꯏꯃꯥ ꯐꯖꯕꯤ ꯑꯁꯨꯝꯅ ꯈꯜꯂꯤ ꯑꯩꯁꯤꯕꯨ ꯀꯌꯥꯃꯨꯛ ꯐꯠꯇ꯭ꯔꯕ ꯃꯤꯅꯣ ꯃꯥꯅ ꯑꯁꯨꯝꯅ ꯇꯧꯔꯛꯀꯅꯤ ꯍꯥꯏꯕ ꯑꯩ ꯅꯣꯡꯃꯇ ꯈꯜꯂꯨꯗꯦ ꯑꯩꯅꯗꯤ ꯈꯔ ꯒ꯭ꯌꯥꯟ ꯇꯥꯏ ꯍꯤꯗꯥꯛ ꯊꯛꯇ꯭ꯔꯤꯈꯩꯅ ꯈꯜꯂꯤ ꯑꯗꯨꯒ ꯀꯅꯥꯅ ꯀꯔꯤ ꯍꯥꯏꯖꯤꯟꯕꯗꯒꯤ ꯑꯃꯨꯛ ꯍꯤꯗꯥꯛ ꯊꯛꯂꯛꯂꯤꯕꯅꯣ ꯑꯣ ꯁꯅꯥ ꯃꯌꯥꯝꯗꯣ ꯄꯥꯝꯃꯩꯗ ꯅꯣꯡꯃꯒꯤ ꯀꯦꯁꯣꯅ ꯐꯖꯕꯤꯗ ꯉꯥꯡꯕ ꯁꯨꯛꯇꯣꯛ ꯇꯣꯛꯂꯝꯗꯦ ꯀꯦꯁꯣ ꯊꯕꯛ ꯁꯨꯅꯤ ꯆꯠꯀꯅꯤ ꯈꯪꯈꯤꯗ꯭ꯔꯦ ꯍꯤꯗꯥꯛꯇ ꯊꯛꯇꯅ ꯂꯩꯈ꯭ꯔꯦ ꯍꯤꯗꯥꯛ ꯉꯥꯎꯔꯒ ꯂꯥꯛꯂꯒ ꯐꯖꯕꯤꯗ ꯈꯠꯅꯕ ꯍꯦꯛ ꯍꯧꯔꯝꯃꯤ ꯑꯩꯒꯤ ꯅꯨꯄꯥꯅ ꯑꯩꯅ ꯍꯥꯏꯕ ꯇꯥꯔꯛꯇ꯭ꯔꯕ ꯃꯥꯅ ꯅꯨꯄꯥꯅꯤ ꯍꯥꯏꯗꯅ ꯀꯝꯃꯤ ꯃꯇꯥꯒꯨꯝ ꯑꯩꯕꯨ ꯉꯥꯡꯕ ꯆꯩꯕꯗꯒꯤ ꯍꯦꯟꯗꯣꯛꯇꯅ ꯐꯨꯕ ꯍꯧꯔꯛꯂꯕ ꯃꯁꯦ ꯍꯤꯗꯥꯛꯅꯅꯤ ꯑꯗꯨ ꯑꯣꯏꯔꯗꯤ ꯑꯩꯁꯨ ꯃꯥꯒꯤ ꯃꯈꯨꯠꯇ ꯁꯤꯕꯁꯨ ꯁꯤꯕ ꯃꯇꯝ ꯈꯔ ꯍꯦꯟꯂꯤꯉꯩꯁꯤꯗ ꯑꯩꯁꯨ ꯅꯨꯡꯉꯥꯏꯅ ꯂꯦꯟꯊꯣꯛꯀꯦ ꯑꯩꯁꯨ ꯍꯤꯗꯥꯛ ꯊꯛꯂꯒꯦ ꯃꯣꯏꯅ ꯊꯛꯄꯗꯤ ꯌꯥꯕ꯭ꯔꯥ ꯍꯤꯗꯥꯛꯁꯤꯕꯨ ꯅꯨꯄꯥ ꯈꯛꯇꯒꯤꯔꯥ ꯐꯖꯕꯤ ꯍꯤꯗꯥꯛ ꯊꯛꯄ ꯍꯧꯔꯛꯂꯝꯃꯤ ꯅꯣꯡꯃ ꯀꯦꯁꯣꯁꯨ ꯉꯥꯎꯔꯒ ꯂꯥꯛꯏ ꯑꯗꯨꯒ ꯐꯖꯕꯤꯁꯨ ꯉꯥꯎꯔꯒ ꯂꯩꯔꯤ ꯍꯦ ꯑꯣꯛꯇꯕꯤ ꯅꯪ ꯂꯩꯕꯗꯒꯤ ꯑꯩꯁꯤ ꯃꯥꯡꯂꯕꯅꯤ ꯈꯪꯕ꯭ꯔꯥ ꯅꯪꯗꯤ ꯁꯪꯒ ꯋꯥꯠꯇꯕꯤ ꯑꯗꯨꯅ ꯁꯅꯥ ꯂꯨꯄꯥ ꯁꯦꯜ ꯋꯥꯠꯇꯕꯅꯤ ꯑꯩꯗꯤ ꯂꯥꯏꯔꯕ ꯃꯆꯥꯅꯤ ꯑꯗꯨꯅ ꯅꯪꯅ ꯑꯩꯕꯨ ꯎꯁꯤꯠꯇꯕꯅꯤ ꯍꯦ ꯑꯩꯁꯤ ꯂꯥꯏꯔꯖꯔꯁꯨ ꯅꯪꯅ ꯎꯁꯤꯠꯇꯕ ꯌꯥꯕ ꯅꯨꯄꯥꯗꯤ ꯅꯠꯇꯦ ꯐꯖꯕꯤ ꯃꯔꯣꯜ ꯍꯥꯏꯐꯦꯠ ꯐꯥꯏꯔꯦ ꯑꯁꯨꯝꯅ ꯍꯥꯏꯔꯛꯏ ꯀꯩꯅꯣ ꯅꯨꯄꯥ ꯅꯪꯅ ꯄꯪꯂꯥꯎꯗ ꯂꯥꯎꯔꯤꯗꯨꯕꯣ ꯒ꯭ꯌꯥꯟ ꯃꯦꯟ ꯍꯦꯛ ꯇꯥꯗꯈꯩ ꯅꯠꯇꯦ ꯀꯅꯥ ꯇꯥꯗꯕ ꯂꯥꯎꯔꯤꯅꯣ ꯌꯥꯔꯦ ꯋꯥꯔꯝꯂꯅꯤ ꯄꯣꯊꯥꯔꯨꯔꯣ ꯅꯨꯡꯉꯥꯏꯔꯦ ꯀꯩꯅꯣ ꯁꯤ ꯃꯉꯥꯏ ꯅꯨꯡꯉꯥꯏꯕ ꯍꯥꯏꯕꯗꯣ ꯍꯦ ꯑꯍꯦꯟꯕ ꯄꯥꯝꯕꯤ ꯂꯝꯆꯠ ꯅꯥꯏꯗꯕꯤ ꯅꯁꯛꯇꯣ ꯌꯦꯡꯅꯤꯡꯗꯦ ꯑꯁ꯭ꯋꯥꯏꯗꯩꯁꯨ ꯆꯠ ꯅꯪ ꯂꯧꯔꯨꯕꯗꯒꯤ ꯑꯩꯁꯤ ꯉꯁꯤꯗꯤ ꯂꯩꯈꯥ ꯇꯥꯔꯕ ꯈꯪꯉꯕ꯭ꯔꯥ ꯃꯤꯅ ꯉꯥꯡꯅꯕ ꯃꯌꯥꯝꯗꯣ ꯅꯥꯀꯣꯡꯁꯤꯗ ꯇꯥꯕ ꯉꯝꯗ꯭ꯔꯤ ꯍꯥꯏꯅꯤꯡꯕ ꯍꯥꯏꯖꯁꯅꯨ ꯀꯩꯅꯣ ꯃꯣꯏꯒꯤ ꯃꯊꯧ ꯀꯔꯤ ꯂꯩꯒꯦ ꯃꯤꯅ ꯁꯦꯜ ꯄꯥꯏꯈꯠꯄ ꯎꯔꯒ ꯀꯜꯂꯛꯏꯕ ꯃꯣꯏꯕꯨ ꯀꯔꯝꯕ ꯃꯤꯅꯣ ꯃꯣꯏꯁꯨ ꯉꯝꯂꯒ ꯁꯦꯜꯗꯨ ꯇꯥꯟꯕ ꯌꯥꯗꯕ ꯃꯤꯋꯥ ꯉꯥꯡꯅꯔꯤꯕ ꯀꯔꯤꯒꯤꯅꯣ ꯑꯁꯨꯝꯅ ꯉꯥꯡꯅꯔꯤꯉꯩ ꯔꯥꯕꯩ ꯂꯥꯛꯏ ꯔꯥꯕꯩ ꯃꯁꯤ ꯑꯃꯗ ꯂꯦꯞꯇꯨꯅ ꯃꯇꯩ ꯃꯅꯥꯎꯅ ꯂꯥꯎꯅꯔꯤꯕꯗꯨ ꯇꯥꯗꯨꯅ ꯂꯩ ꯐꯖꯕꯤꯅ ꯇꯧꯔꯤꯕꯗꯨ ꯎꯕꯗ ꯃꯇꯣꯝꯇ ꯁꯣꯟꯖꯩ ꯀꯔꯤ ꯐꯖꯕꯤꯅ ꯇꯧꯔꯤꯁꯤꯅ ꯃꯔꯣꯜ ꯃꯔꯤꯒ ꯁꯤꯐꯥꯏꯔꯅꯤ ꯃꯁꯤꯁꯨ ꯍꯤꯗꯥꯛ ꯊꯛꯂ ꯃꯥꯜꯂꯤꯅꯤ ꯃꯥꯒꯤ ꯅꯨꯄꯥꯁꯤꯅ ꯐꯖꯕꯤꯁꯦ ꯄꯨꯡꯃꯥꯡ ꯍꯦꯛ ꯃꯥꯡꯍꯜꯂꯤꯗ ꯐꯔꯦ ꯉꯁꯤꯒꯤꯗꯤ ꯑꯩ ꯆꯠꯂꯒꯦ ꯅꯣꯡꯃ ꯂꯥꯛꯂꯒ ꯐꯖꯕꯤꯒꯤ ꯋꯥꯔꯤ ꯐꯖꯅ ꯁꯥꯟꯅꯗꯕ ꯌꯥꯗ꯭ꯔꯦ ꯔꯥꯕꯩ ꯉꯥꯏꯍꯥꯛ ꯂꯩꯔꯝꯂꯒ ꯆꯠꯈ꯭ꯔꯦ ꯅꯣꯡꯃꯒꯤ ꯅꯨꯃꯤꯠꯅꯤ ꯔꯥꯕꯩꯒ ꯐꯖꯕꯤꯒ ꯋꯥꯔꯤ ꯁꯥꯟꯅꯔꯤ ꯐꯖꯕꯤ ꯅꯪꯒꯤ ꯄꯨꯟꯁꯤꯁꯦ ꯑꯩꯗꯤ ꯑꯣꯟꯊꯣꯛꯅ ꯄꯥꯝꯃꯨꯖꯈ꯭ꯔꯦ ꯅꯪꯅ ꯋꯥꯅ ꯂꯦꯟꯕꯗꯨ ꯎꯕꯗ ꯑꯩ ꯂꯩꯕ ꯉꯝꯗꯦ ꯀꯔꯤꯒꯤꯅꯣ ꯅꯨꯄꯤ ꯅꯪꯅ ꯍꯤꯗꯥꯛ ꯊꯛꯂꯤꯕꯗꯤ ꯔꯥꯕꯩ ꯑꯩ ꯈꯥꯡꯕ ꯋꯥꯔꯦ ꯅꯨꯄꯥ ꯃꯣꯏꯅ ꯍꯤꯗꯥꯛ ꯉꯥꯎꯔꯒ ꯂꯥꯛꯂꯒ ꯅꯨꯄꯤ ꯑꯩꯈꯣꯏꯕꯨ ꯑꯣꯠꯄꯁꯦ ꯑꯩ ꯈꯥꯡꯕ ꯉꯝꯗ꯭ꯔꯦ ꯑꯩꯁꯨ ꯈꯥꯡꯕ ꯌꯥꯕ ꯈꯥꯡꯂꯕꯅꯤ ꯈꯥꯡꯕꯒꯤ ꯄꯥꯡꯒꯜ ꯂꯣꯏꯈ꯭ꯔꯦ ꯁꯤꯔꯦ ꯐꯔꯦ ꯆꯪꯉꯦ ꯐꯔꯦ ꯍꯥꯏꯗꯨꯅ ꯑꯩꯁꯨ ꯍꯤꯗꯥꯛ ꯊꯛꯂꯕꯅꯤ ꯃꯣꯏꯗꯅ ꯊꯛꯄ ꯌꯥꯕ ꯐꯖꯕꯤ ꯅꯪꯕꯨ ꯅꯪꯒꯤ ꯅꯨꯄꯥꯅ ꯌꯥꯝ ꯑꯣꯠꯂꯕ꯭ꯔꯥ ꯍꯥꯏꯔꯤꯁꯤꯕꯣ ꯑꯣꯠꯄ ꯍꯥꯏꯕꯕꯨ ꯅꯨꯃꯤꯠ ꯈꯨꯗꯤꯡꯒꯤ ꯃꯥꯅ ꯍꯤꯗꯥꯛ ꯉꯥꯎꯔꯒ ꯂꯥꯛꯂꯒ ꯑꯩꯕꯨ ꯀꯩꯁꯨ ꯂꯩꯇꯅ ꯉꯥꯡꯕ ꯑꯩꯅ ꯈꯨꯝꯂꯨꯔꯒ ꯅꯨꯄꯥꯅꯤ ꯉꯝꯃꯤ ꯍꯥꯏꯗꯨꯅ ꯐꯨꯕꯤꯕ ꯀꯌꯥꯁꯦ ꯑꯩ ꯈꯥꯡꯕ ꯋꯥꯔꯕꯅꯤ ꯑꯩ ꯁꯤꯔꯁꯨ ꯌꯥꯔꯦ ꯍꯥꯏꯗꯅ ꯈꯥꯡꯕꯅꯤ ꯑꯗꯨꯗꯤ ꯐꯔꯦ ꯅꯪ ꯑꯩꯒ ꯆꯠꯂꯁꯤ ꯀꯥꯏꯗ ꯑꯩꯈꯣꯏꯗ ꯅꯪꯕꯨ ꯑꯩꯅ ꯅꯨꯡꯉꯥꯏꯅ ꯊꯝꯕꯤꯒꯅꯤ ꯁꯅꯥ ꯂꯨꯄꯥꯗ ꯅꯁꯥꯗꯣ ꯄꯨꯡꯌꯣꯝ ꯌꯣꯝꯒꯅꯤ ꯅꯈꯨꯠꯇ ꯁꯦꯜ ꯁꯨꯋꯥꯠ ꯋꯥꯠꯍꯜꯂꯣꯏ ꯆꯥꯅꯤꯡꯕ ꯆꯥ ꯆꯦꯛꯅꯤꯡꯕ ꯁꯦ ꯇꯧꯗꯨꯅ ꯅꯅꯤꯡꯇꯝꯅ ꯂꯩꯌꯨ ꯃꯗꯨ ꯌꯥꯔꯣꯏ ꯑꯩꯒꯤ ꯅꯨꯄꯥ ꯂꯩꯅ ꯀꯃꯥꯏꯅ ꯅꯪꯉꯣꯟꯗ ꯑꯃꯨꯛ ꯂꯩꯗꯣꯏꯅꯣ ꯅꯨꯄꯥ ꯂꯩꯈꯤꯗ꯭ꯔꯦ ꯍꯥꯏꯕ ꯑꯣꯏꯔꯕꯗꯤ ꯌꯥꯕ
ꯑꯗꯨꯗꯤ ꯅꯪꯒꯤ ꯅꯨꯄꯥ ꯁꯤꯕ ꯉꯥꯏꯕ ꯇꯥꯔꯦꯅꯦꯀꯣ ꯑꯁꯤꯗ ꯈꯔ ꯊꯨꯅ ꯁꯤꯈ꯭ꯔꯕꯗꯤ ꯐꯗꯧꯅꯤ ꯑꯩ ꯃꯥꯅ ꯉꯥꯡꯕꯁꯤ ꯇꯥꯅꯤ ꯈꯟꯕꯗ ꯃꯊꯥ ꯌꯥꯝ ꯁꯥꯏ ꯅꯥꯀꯣꯡꯒꯁꯦ ꯂꯁꯤꯡ ꯍꯥꯞꯀꯗ꯭ꯔꯥ ꯈꯪꯗꯦ ꯑꯁꯨꯝꯅ ꯋꯥꯔꯤ ꯉꯥꯛ ꯁꯥꯔꯕ ꯃꯇꯨꯡꯗ ꯔꯥꯕꯩ ꯆꯠꯈ꯭ꯔꯦ ꯔꯥꯕꯩ ꯃꯄꯨꯛꯅꯤꯡꯗ ꯈꯜꯂꯤ ꯀꯦꯁꯣꯕꯨ ꯂꯣꯏꯁꯤꯜꯂꯒꯦ ꯍꯥꯏꯕꯁꯤ ꯁꯣꯝꯗꯅ ꯐꯖꯕꯤ ꯅꯣꯡꯃꯒꯤ ꯍꯤꯗꯥꯛ ꯊꯛꯄ ꯇꯣꯛꯂꯝꯗꯦ ꯂꯥꯏꯁꯨꯕ ꯍꯥꯏꯗꯨ ꯑꯣꯏꯈꯠꯂꯛꯏ ꯅꯣꯡꯃꯒꯤ ꯅꯨꯃꯤꯠꯅꯤ ꯐꯖꯕꯤ ꯋꯥꯎꯔꯤ ꯂꯩꯔꯤꯀꯥꯟꯗ ꯍꯦꯟꯊꯣꯏꯅ ꯏꯃꯥ ꯅꯪꯅ ꯇꯧꯔꯤꯗꯨ ꯀꯔꯤꯅꯣ ꯆꯥꯛ ꯊꯣꯡꯕ꯭ꯔꯥ ꯑꯩꯁꯨ ꯊꯣꯡꯗꯦ ꯑꯗꯨꯒ ꯎꯏꯕꯣꯏ ꯂꯥꯛꯄꯣꯏ ꯇꯧꯗꯅ ꯅꯇꯣꯝꯇ ꯑꯉꯥꯎꯕꯤꯗꯧꯅ ꯃꯨꯔꯨꯝ ꯁꯣꯜꯂꯤꯗꯨ ꯀꯩꯒꯤꯅꯣ ꯁꯤ ꯂꯥꯛꯑꯣ ꯑꯩ ꯆꯥꯛ ꯆꯥꯒꯦꯕ ꯃꯥꯒꯤ ꯍꯦꯟꯊꯣꯏ ꯅꯃꯥꯁꯦ ꯁꯛ ꯐꯖꯕ꯭ꯔꯥ ꯍꯥ ꯍꯥꯏꯌꯨꯅꯦ ꯑꯩꯁꯦ ꯁꯛ ꯐꯖꯕ꯭ꯔꯥꯕ ꯍꯣꯏ ꯐꯖꯩ ꯑꯗꯨ ꯂꯥꯛꯑꯣ ꯍꯥꯏꯕꯅꯦ ꯍꯩ ꯅꯪꯒꯤ ꯆꯥꯛ ꯂꯥꯏꯔꯤ ꯅꯄꯥꯗꯣ ꯉꯁꯤꯗꯤ ꯃꯋꯥ ꯃꯈꯣꯜ ꯇꯥꯗꯦ ꯀꯗꯥꯏ ꯆꯠꯈ꯭ꯔꯦ ꯍꯥ ꯈꯪꯗꯦ ꯌꯨꯝꯗ ꯂꯩꯇꯦ ꯍꯣꯔꯦꯟ ꯍꯤꯗꯥꯛ ꯉꯥꯎꯔꯒ ꯂꯥꯛꯑꯅꯤ ꯑꯗꯨꯒ ꯉꯥꯡꯕꯗꯣ ꯑꯩ ꯇꯜꯂꯦꯕ ꯑꯗꯨꯅ ꯃꯥ ꯍꯜꯂꯛꯇ꯭ꯔꯤꯀꯥꯟꯗ ꯑꯩ ꯆꯥꯛ ꯆꯥꯔꯒꯦꯕ ꯆꯥꯅꯤ ꯀꯩꯗꯧꯔꯒꯦ ꯍꯦꯟꯊꯣꯏ ꯆꯥꯛ ꯊꯣꯡꯕꯕꯨ ꯀꯌꯥꯝ ꯀꯨꯏꯗꯣꯏꯅꯣ ꯏꯃꯥꯁꯦ ꯍꯧꯒꯠꯄ ꯉꯝꯗ꯭ꯔꯦꯅꯦ ꯅꯪ ꯏꯃꯥꯕꯨ ꯑꯝꯇ ꯆꯤꯡꯈꯠꯀꯦꯔꯣ ꯏꯃꯥ ꯅꯪ ꯍꯤꯗꯥꯛ ꯊꯛꯏꯗꯣ ꯍꯣꯔꯦꯟ ꯄꯥꯕ ꯂꯥꯛꯑꯒ ꯑꯃꯨꯛ ꯁꯥꯎꯖꯅꯤ ꯍꯩ ꯁꯥꯎꯅꯤꯡꯂꯒ ꯁꯥꯎꯁꯅꯨ ꯀꯩꯅꯣ ꯃꯣꯏꯅ ꯊꯛꯄꯗꯤ ꯌꯥꯕ꯭ꯔꯣ ꯅꯃꯥꯏꯁꯦ ꯁꯨꯃꯥꯏꯅ ꯇꯧꯔꯝꯕ꯭ꯔꯣ ꯅꯄꯥꯅ ꯇꯧꯍꯜꯂꯤꯕ ꯅꯠꯇ꯭ꯔꯣ ꯀꯩꯝꯇ ꯈꯜꯂꯨꯅꯨ ꯏꯆꯥꯁꯤꯗꯤ ꯃꯃꯥ ꯃꯆꯥ ꯋꯥꯔꯤ ꯁꯥꯟꯅꯔꯤꯀꯥꯟꯗ ꯀꯦꯁꯣ ꯉꯥꯎꯔꯒ ꯍꯜꯂꯛꯏ ꯇꯨ ꯏꯃꯥ ꯄꯥꯕ ꯂꯥꯛꯑꯦ ꯑꯩꯅ ꯅꯪ ꯌꯨꯝꯁꯤꯗ ꯂꯩꯔꯝꯒꯅꯨ ꯍꯥꯏꯕ ꯅꯠꯇ꯭ꯔꯣ ꯍꯥ ꯀꯔꯤꯒꯤ ꯂꯩꯔꯝꯂꯤꯕꯅꯣ ꯅꯁꯛꯇꯨ ꯌꯦꯡꯅꯤꯡꯗꯦꯕ ꯑꯍꯦꯟꯕ ꯄꯥꯝꯕꯤ ꯅꯨꯡꯉꯥꯏ ꯌꯥꯏꯐꯕ ꯄꯥꯝꯕꯤ ꯅꯪꯗꯤ ꯆꯠꯄꯤꯈ꯭ꯔꯣ ꯑꯩꯒꯤ ꯂꯥꯏꯔ ꯈꯥꯡꯄꯣꯛꯁꯪꯁꯤꯗ ꯂꯩꯕꯤꯔꯅꯨ ꯀꯌꯥꯔꯛ ꯍꯟꯅ ꯆꯠꯂꯨ ꯍꯥꯏꯗꯅ ꯍꯥꯏꯔꯁꯤꯐꯥꯎ ꯆꯠꯀꯅꯤ ꯈꯪꯗꯦ ꯅꯪꯁꯤꯕꯨ ꯁꯥꯔꯣ ꯃꯤꯔꯣ ꯅꯨꯄꯥ ꯑꯩꯒꯤ ꯀꯔꯤ ꯏꯔꯥ ꯂꯩꯕꯒꯤ ꯅꯪꯅ ꯑꯩꯕꯨ ꯆꯠꯂꯨ ꯍꯥꯏꯗꯅ ꯇꯥꯜꯂꯤꯁꯤꯕ ꯑꯩꯗꯤ ꯆꯨꯞꯆꯠ ꯆꯠꯂꯣꯏ ꯍꯥꯏꯁꯤꯅꯤ ꯑꯁꯨꯝꯅ ꯑꯅꯤꯗꯨ ꯑꯃꯅ ꯍꯥꯏꯕ ꯑꯃꯅ ꯇꯥꯗꯦ ꯑꯃꯅ ꯍꯥꯏꯕ ꯑꯃꯅ ꯇꯥꯗꯦ ꯑꯅꯤꯃꯛ ꯆꯞ मानꯔꯕꯅꯤꯅ ꯇꯥꯟꯖꯥꯁꯤꯗ ꯑꯁꯪꯕꯤ ꯂꯥꯛꯏ ꯀꯩꯅꯣꯅꯦ ꯅꯣꯏꯅ ꯇꯧꯔꯤꯁꯤꯕꯣ ꯍꯥ ꯂꯩꯀꯥꯏ ꯈꯨꯃꯩ ꯑꯣꯏꯅꯔꯤꯅꯦ ꯇꯧꯔꯤꯁꯤꯕꯣ ꯍꯩꯃꯩꯃ ꯑꯅꯤꯃꯛ ꯂꯣꯏꯅ ꯉꯥꯎꯔꯤꯅꯦ ꯇꯧꯔꯤꯁꯤꯗꯤ ꯍꯦ ꯐꯖꯕꯤ ꯀꯩꯅꯣ ꯅꯪꯅ ꯇꯧꯔꯤꯗꯣ ꯍꯥ ꯐꯖꯕꯤ ꯃꯥꯒꯤ ꯅꯨꯄꯥ ꯈꯪꯈ꯭ꯔꯅꯤ ꯃꯇꯥꯒꯨꯝ ꯀꯩꯅꯣ ꯏꯁꯦ ꯇꯨꯃꯤꯟꯅ ꯑꯗꯨꯝ ꯄꯪꯇꯥ ꯇꯥꯎ ꯀꯩꯗꯧꯔꯒꯦ ꯑꯁ ꯂꯣꯏꯔꯦ ꯀꯩꯅꯣ ꯇꯧꯔꯤꯕꯁꯤꯕꯣ ꯑꯃꯠꯇ ꯅꯠꯇꯅ ꯑꯅꯤꯃꯛ ꯍꯩ ꯅꯣꯏꯅꯤ ꯃꯥꯡꯕꯗꯤ ꯂꯥꯏꯔꯤꯅꯦ ꯅꯆꯥꯁꯤ ꯃꯥꯡꯕ ꯇꯥꯔꯦ ꯅꯣꯏꯕꯣ ꯀꯩꯅꯣ ꯅꯣꯏꯅ ꯇꯧꯔꯤꯁꯤꯕꯣ ꯇꯦꯃ ꯃꯁꯤꯒꯤ ꯅꯨꯄꯤꯁꯦ ꯑꯍꯦꯟꯕ ꯌꯥꯝ ꯄꯥꯝꯃꯤ ꯅꯨꯄꯤꯅꯤ ꯌꯦꯡꯉꯣ ꯃꯥꯅ ꯇꯧꯔꯤꯕ ꯃꯌꯥꯝꯁꯦ ꯌꯨ ꯌꯣꯟꯕꯒꯤ ꯅꯃꯥꯗ ꯃꯥꯅ ꯁꯥꯟꯅꯔꯤꯕ ꯂꯤꯂꯥ ꯃꯌꯥꯝꯗꯣ ꯑꯩꯅ ꯂꯣꯏꯅ ꯈꯪꯕꯤꯔꯝꯃꯤ ꯑꯗꯨꯅꯅꯤ ꯑꯩꯅ ꯃꯥꯒꯤ ꯁꯪꯁꯦ ꯁꯤꯗꯣꯛꯂꯤꯕꯁꯦ ꯑꯃꯨꯛ ꯍꯟꯅ ꯌꯨ ꯌꯣꯟꯕ ꯌꯥꯔꯦ ꯀꯦꯁꯣ ꯅꯪꯁꯨ ꯇꯣꯛꯑꯣ ꯃꯥꯁꯨ ꯈꯔ ꯐꯒꯗ꯭ꯔꯥ ꯍꯥꯏꯗꯅ ꯇꯧꯔꯨꯕ ꯑꯣꯏꯔꯤꯅꯤ ꯏꯇꯩꯃ ꯌꯨ ꯄꯤꯠꯄꯥ ꯈꯔ ꯌꯣꯜꯂꯒ ꯁꯅꯥ ꯂꯨꯄꯥ ꯁꯦꯜ ꯃꯌꯥꯝ ꯑꯃ ꯃꯥꯒꯤ ꯃꯐꯝꯗ ꯂꯩ ꯃꯗꯨ ꯀꯗꯥꯏꯗꯒꯤꯅꯣ ꯍꯥꯏꯗꯅ ꯍꯪꯕꯁꯨ ꯑꯁꯦꯡꯕ ꯍꯥꯏꯌꯨ ꯌꯥꯗꯦ ꯑꯩꯅ ꯁꯅꯥꯗꯨꯗꯤ ꯏꯁꯤꯡꯗ ꯂꯣꯏꯅ ꯊꯥꯗꯈ꯭ꯔꯕꯅꯤ ꯂꯪꯊꯈ꯭ꯔꯕꯅꯤ ꯍꯥ ꯀꯔꯤꯌꯥ ꯁꯅꯥꯕꯨ ꯏꯁꯤꯡꯗ ꯂꯪꯊꯔꯤꯕ ꯑꯣ ꯑꯣꯟꯊꯣꯛꯅ ꯄꯥꯝꯃꯨꯈ꯭ꯔꯦꯗ ꯃꯔꯝ ꯆꯥꯗꯅ ꯂꯩꯕ ꯁꯅꯥꯗꯨꯗꯤ ꯑꯩꯗꯤ ꯄꯥꯝꯗꯦꯅꯤ ꯏꯇꯩꯃ ꯍꯧꯖꯤꯛꯁꯨ ꯑꯩꯅ ꯍꯪꯉꯤꯁꯤꯅꯤ ꯃꯥꯒꯤ ꯁꯅꯥ ꯂꯨꯄꯥ ꯁꯦꯜꯁꯤꯡꯁꯦ ꯀꯗꯥꯏꯗꯒꯤ ꯁꯦꯟ ꯍꯦꯛ ꯍꯥꯏꯗ꯭ꯔꯕ ꯑꯩꯅ ꯃꯥꯕꯨ ꯂꯦꯝꯅ ꯊꯥꯕꯒꯤ ꯋꯥꯗꯤ ꯂꯩꯇꯦ ꯑꯁꯪꯕꯤ ꯄꯨꯛꯅꯤꯡꯗ ꯈꯜꯂꯤ ꯃꯤꯌꯥꯝꯅ ꯅꯤꯡꯐꯨꯡ ꯉꯥꯡꯅꯔꯤꯕꯁꯦ ꯆꯨꯝꯕ ꯇꯥꯏ ꯄꯨꯝꯅꯃꯛꯁꯤ ꯀꯦꯁꯣꯅ ꯈꯪꯂꯛꯂꯒꯅ ꯀꯔꯤ ꯑꯣꯏꯕ ꯑꯣ ꯐꯖꯕꯤ ꯏꯕꯦꯝꯃ ꯅꯪ ꯅꯇꯩ ꯀꯌꯥ ꯆꯥꯔꯣꯏ ꯇꯧꯔꯤꯁꯦ ꯅꯠꯇꯦ ꯃꯁꯤꯕꯨ ꯁꯨꯃꯥꯏꯅ ꯇꯧꯔꯝꯕ ꯅꯨꯄꯤ ꯅꯠꯇꯦꯅꯦ ꯀꯔꯝꯍꯥꯏꯅ ꯇꯧꯔꯤ ꯖꯥꯠꯅꯣꯅꯦ ꯁꯤꯕꯣ ꯍꯥꯏ ꯀꯦꯁꯣ ꯐꯖꯕꯤ ꯌꯥꯔꯦꯀꯣ ꯌꯥꯔꯦ ꯃꯈꯥ ꯑꯃꯨꯛ ꯇꯥꯅꯔꯛꯂꯅꯨ ꯑꯩꯁꯨꯅꯦ ꯊꯕꯛ ꯑꯝꯇ ꯆꯠꯂꯨꯒꯦ ꯍꯥꯏꯗꯅ ꯊꯣꯛꯂꯛꯄꯅꯤ ꯑꯗꯨꯕꯨ ꯅꯣꯏ ꯑꯅꯤꯅ ꯂꯥꯎꯅꯕꯗꯨ ꯇꯥꯕꯗ ꯆꯪꯂꯛꯄꯅꯤ ꯑꯩ ꯑꯃꯨꯛ ꯆꯠꯂꯨꯈꯤꯒꯦ ꯅꯣꯏ ꯑꯅꯤ ꯑꯃꯨꯛ ꯈꯠꯅꯔꯅꯨꯀꯣ ꯃꯤꯒꯤ ꯃꯃꯥꯡꯗ ꯐꯖꯗꯦꯀꯣ ꯅꯃꯥꯏꯁꯤꯡꯗꯣ ꯏꯀꯥꯏꯕ ꯈꯔ ꯈꯪ ꯑꯁꯤ ꯍꯥꯏꯔꯝꯂꯒ ꯑꯁꯪꯕꯤ ꯆꯠꯈ꯭ꯔꯦ ꯀꯦꯁꯣ ꯈꯔ ꯉꯥꯎꯔꯕꯅꯤꯅ ꯍꯟꯕ ꯂꯩꯇꯦ ꯐꯖꯕꯤꯕꯨ ꯐꯨꯒꯦ ꯍꯥꯏꯗꯨꯅ ꯇꯧꯔꯛꯏ ꯃꯗꯨ ꯎꯕꯗ ꯍꯦꯟꯊꯣꯏꯅ ꯀꯞꯂꯒ ꯃꯄꯥꯒꯤ ꯃꯈꯣꯡ ꯀꯣꯜꯂꯒ ꯄꯥꯄꯥ ꯏꯃꯥꯕꯨ ꯐꯨꯕꯤꯒꯅꯣ ꯑꯩ ꯌꯥꯝ ꯀꯤꯖꯩꯌꯦ ꯄꯥꯄꯥ ꯏꯃꯥꯕꯨ ꯐꯨꯒꯅꯣ ꯑꯁꯨꯝꯅ ꯀꯣꯜꯂꯒ ꯀꯞꯄꯗꯨꯗ ꯀꯦꯁꯣ ꯃꯈꯣꯡꯗꯨ ꯊꯥꯡꯕ ꯌꯥꯗ꯭ꯔꯦ ꯍꯦ ꯃꯁꯤꯒꯤ ꯉꯥꯡꯁꯤ ꯀꯩꯒꯤꯅꯣ ꯑꯩꯒꯤ ꯈꯣꯡ ꯍꯥꯏꯁꯤꯕꯨ ꯊꯥꯗꯣꯛꯑꯣꯅꯦ ꯅꯪꯕꯣ ꯀꯦꯁꯣꯅ ꯆꯠꯇꯣꯏꯒꯤ ꯍꯣꯠꯅꯩ ꯍꯦꯟꯊꯣꯏꯅ ꯃꯃꯥꯕꯨ ꯐꯨꯈ꯭ꯔꯅꯤ ꯍꯥꯏꯗꯨꯅ ꯈꯥꯝꯕ ꯍꯣꯠꯅꯩ ꯑꯁꯨꯝꯅ ꯃꯄꯥ ꯃꯆꯥ ꯉꯥꯏꯍꯥꯛ ꯃꯨꯛꯅꯩ ꯀꯦꯁꯣꯅ ꯃꯁꯤ ꯑꯉꯥꯡꯁꯦ ꯃꯆꯦ ꯇꯥꯅ ꯐꯨꯈꯤꯒꯦꯗ ꯅꯪ ꯍꯟꯗꯣꯛ ꯌꯥꯗ꯭ꯔꯦ ꯍꯥ ꯑꯗꯨ ꯑꯣꯏꯔꯗꯤ ꯅꯪꯁꯨ ꯁꯤꯖꯈ꯭ꯔꯣ ꯑꯁꯤ ꯍꯥꯏꯔꯒ ꯍꯦꯟꯊꯣꯏꯕꯨ ꯃꯈꯣꯡꯅ ꯀꯥꯎꯕꯤꯔꯦ ꯍꯦꯟꯊꯣꯏ ꯇꯨꯔꯒ ꯂꯩꯍꯧꯏ ꯍꯦꯟꯊꯣꯏ ꯎꯄꯥꯏ ꯂꯩꯇꯦ ꯀꯞꯂꯒ ꯂꯩꯍꯧꯏ ꯐꯖꯕꯤꯅ ꯑꯣ ꯍꯥꯠꯂꯣ ꯑꯉꯥꯡꯗꯣ ꯍꯥꯠꯂꯣ ꯑꯩ ꯍꯥꯠꯇ꯭ꯔꯤꯉꯩꯗ ꯑꯉꯥꯡꯗꯣ ꯍꯥꯟꯅ ꯍꯥꯠꯂꯣ ꯏꯃꯥ ꯏꯆꯥꯄꯨꯅ ꯁꯤꯖꯈ꯭ꯔꯒꯦ ꯅꯪꯁꯨ ꯍꯥꯠꯂꯗꯧ ꯆꯦꯟꯈꯤꯅꯨꯀꯣ ꯅꯪ ꯀꯦꯁꯣꯅ ꯐꯖꯕꯤꯕꯨ ꯇꯥꯟꯅꯕ ꯍꯧꯔꯛꯏ ꯐꯖꯕꯤ ꯆꯦꯜꯂꯤ ꯀꯦꯁꯣꯅ ꯐꯅ ꯁꯥꯡꯅ ꯇꯥꯟꯅꯩ ꯐꯪꯗ꯭ꯔꯤ ꯐꯖꯕꯤ ꯐꯪꯗꯅꯕ ꯍꯥꯏꯗꯅ ꯀꯞꯅ ꯆꯦꯜꯂꯤ
Keso ngayak tanaraga leptuna amuk laurei. Hai, nang yumsida hanjilakpa yariko. Yera, mi usittaba. Asi hairamnaga keso sangkhre Fazabi lambi ki nakal amada kaptuna lei tungdagi Rabaina. Fazabi, nang kaidong ha lambi sida natomda kaptuna leirabadi. Fazabi khangbai kariboi yengkhalakpada Rabai oirambaduda kaplaga. Rabai, aigi nupa naibo hatkani haitna tanaraklibane. Kaino aisibo, asengbai nang naisibo. Asengbai, adu natraga po aibo lambi sida kaidorukni haiki. Kaigi, mana nangbu hatkani hairidi. Fazabi wari pumba Rabaida loina tamli aduga makha tarai. Dada, ai masigi nupa asigi makutta nongmadi soidana siba soidrabani. Isadasu mana hatkani haidana tahobani. Ayam pakal. Chado, kamay taramdano khangdre. Kaisu tarammoise, pakhalgan. Nayak sauningbagi panghayayba oiramganida. Mapana masabu hekta hatpa yaba natte. Tadanadi adu haiba. Madugi nupado mirol amba tawi haibani. Masek yam fattaba nupani. Matam kara hidak thaktibi leirambado kayada gyan taakre. Aduga hausikna hidak amuk thaklakpasida ai kamay tawdino khangdre. Fazabi masagi asoibadi khangzade aduga magi nupabu phatte haidana pau tamli. Rabaidi mana dumna pau tamlaga thamoida harauzaribani. Tanza sare khalladuna Rabaina Fazabigi mabuk yengthoke khalladuna hairei. Yam phatteba nangi nupasi adu oiraga tok atokrasiro ha adu oiradi namana sadang wai sangna leiredana. Adugi sumathakta aina nangi na ting pangsu nungairen kari khange nang Fazabi ingak ngakna ha kariba atokrasiba hoini kana khangandabida tumina tok atokraga loi adugu wai sangna ingna sikna leibana phatro. Fazabi nupa phattabada yum pan haibasi yang wabani yeng mana ngasi phau nangi ni haibada kari tawkrage nupa mana thabai khang sudana namana sabu nungaina thamgide haijaga mana hidak ngauda leiraga karamma nupina ingna sikna wakhal leitana leiba ngamdoi asuk kyamna bhab ta da moisidi hinglubagi kari kanagani sijakibana pharabani. Dada nang na haidu bu kari ha sauningbagidi haidana kanade adubu karamna mabu hatkat ma leitraga ise mina kari haina khini. Rabaina Fazabibu asum themlai. Fazabi nang si otongna bangkredako nupa phattabda leiraga kaidongnaidu ha matam pumbada matha sanabani adugi saruk nang baluna tawbigadaba aigumbada leiraga punsido naning tamna marek mahau thokna leibana phatro haibidi hai aigi nakta leiradi nang nasak phazaribadudagi padoki mathakta sana lupana leitingbadagi amuk hena phazaradabani. Asumna Rabaina panghaida haijilakpadagi Fazabi wakhal maon khalaklamni somdana henthoi kapasuk tok-toklamni. Papa, ima kaida sakrage ai imagi manakta chatke imagi manakta tinbiyo. Hey, nang kapatoklarojra ha nama tawngamidugi manakta chatke haibada tro nasidi nama na ja panna haladabadi khangabra kapatoktrabadi nang han halage siningjabadi kapato ko. Papa, Papa yam kijaye ai bo hatbigano nang so yeng zawraklaga nama dongna tawgadabagi saruk piklingai sida hatok hawbana phare. Somdana mu asangbina lakpada Rabaiga Fazabiga wari sanaribadugi manakta sanlaklaga karino noyaninduda wari sikhanaridu ha he Fazabiya nang bo kitang hemandro nawam isaw na lei haibase nang kaurabro noinya haibidi haini khare hemaliko isia kaino khangsu khangdana pangangda nganglibuduba hausik kari tawri haiba isibu khangba kaidawraba ha nati kaidawrage haibane magi nupana hatlani haidana tanare hai adugin mana soida leisi aduga aisu thabak ama satlubani aduda magi matausi nungaitadana sungwari sarambanida noina isibu sumlabro keso ma sukarino adudi hemandra ha ayak saunabagibu mibu yekta hatkani haibadubu Fazabiya nangsuni mi ngak sauningbagi tawboiramgani mawana maktubu hekta hatpa yabro nangsu kimallaba haiduni mana hatke hairakpaduda nangsu sienbagi mahutta hatlu haidana mamaidu songsinba yadro ha narudi leitraga kaino isiena haiduba mina hatkani hairaga aina songsilu haisibo isi ek songsilu kaino khangde haisu haibani bem nawaduna sauribado nang maram khanglaba natro ha Rabaya aiwa haike noyani na tawribasya khare henmanbra haina khal kesona sauribasisu masigini ko
ꯃꯁꯤꯗꯤ ꯀꯦꯁꯣꯗ ꯅꯠꯇꯦ ꯅꯨꯄꯥ ꯈꯨꯗꯤꯡꯃꯛ ꯁꯥꯎꯕ ꯇꯥꯕꯅꯤ ꯐꯖꯕꯤ ꯏꯕꯦꯝꯃ ꯅꯪꯅꯗꯤ ꯅꯋꯥꯗꯣ ꯈꯪꯂꯔꯣꯏ ꯍꯥꯏꯗꯨꯅ ꯇꯧꯔꯤꯕ ꯅꯪꯅ ꯁꯤꯔꯤꯕ ꯁꯅꯥ ꯄꯥꯏꯔꯤꯕ ꯁꯦꯜ ꯑꯌꯥꯝꯕ ꯑꯗꯨꯛ ꯌꯥꯝꯕꯗꯨꯕꯨ ꯅꯪꯒꯤ ꯌꯨ ꯈꯤꯇꯪꯈꯛ ꯏꯍꯣꯟꯕꯗꯨꯅ ꯑꯣꯏꯕ ꯌꯥꯕ꯭ꯔꯣ ꯍꯥ ꯑꯗꯨꯅ ꯀꯦꯁꯣꯅ ꯁꯥꯎꯔꯛꯄꯅꯤ ꯅꯪꯅꯁꯨ ꯃꯥꯕꯨ ꯊꯦꯝꯖꯤꯟꯒꯦ ꯍꯥꯏꯕꯗꯤ ꯂꯩꯇꯦꯗꯣ ꯏꯆꯦ ꯑꯩꯅ ꯁꯦꯜ ꯄꯥꯏꯈꯠꯂꯛꯄ ꯍꯥꯏꯁꯤꯕꯨ ꯃꯥꯒꯤꯁꯨ ꯌꯥꯎꯔꯤꯕ ꯅꯠꯇ꯭ꯔꯣ ꯑꯩ ꯅꯨꯄꯥ ꯑꯃꯗ ꯌꯨꯝ ꯄꯥꯟꯈꯤꯕꯗꯤ ꯅꯠꯇꯦꯗꯅ ꯍꯔꯥꯎꯒꯤꯗꯤ ꯍꯥꯏꯗ꯭ꯔꯒ ꯑꯗꯨꯒ ꯑꯩꯕꯨ ꯍꯥꯠꯀꯅꯤ ꯀꯥꯏꯅ ꯑꯩꯅ ꯁꯦꯜ ꯄꯥꯏꯔꯕꯗꯤ ꯃꯥꯅ ꯋꯥꯅ ꯊꯕꯛ ꯁꯨꯕ ꯆꯠꯂꯤꯕꯗꯣ ꯆꯠꯇ꯭ꯔꯕꯁꯨ ꯐꯝꯖꯥ ꯆꯥꯔꯒ ꯂꯩꯕ ꯌꯥꯗꯣꯏꯅꯦꯕ ꯑꯦ ꯀꯔꯤꯕ ꯐꯖꯕꯤꯌꯥ ꯅꯪꯒꯤ ꯋꯥꯗꯨꯗꯤ ꯍꯦꯃꯟꯗ꯭ꯔꯣ ꯍꯥ ꯃꯥꯒꯤ ꯅꯨꯄꯤꯅ ꯑꯇꯣꯞꯄ ꯅꯨꯄꯥ ꯈꯪꯅꯔꯒ ꯀꯔꯝꯕ ꯃꯄꯨꯔꯣꯏꯕꯅ ꯍꯔꯥꯎꯅ ꯂꯩꯒꯗꯒꯦꯅꯦ ꯅꯪꯗꯤ ꯋꯥꯈꯜꯒ ꯌꯥꯝ ꯅꯨꯡꯉꯥꯏꯅ ꯂꯩꯔꯤ ꯖꯥꯠ ꯑꯣꯏꯔꯦ ꯑꯗꯨꯒꯤꯔꯥ ꯅꯪꯅ ꯍꯤꯗꯥꯛꯀ ꯊꯛꯏꯕꯗꯣ ꯐꯖꯕꯤ ꯏꯀꯥꯏꯕꯣꯏ ꯀꯔꯤꯕꯣꯏ ꯇꯞꯅ ꯍꯥꯏꯔꯛꯏ ꯑꯁ ꯏꯆꯦꯁꯤꯃꯛ ꯑꯁꯤꯕꯨ ꯃꯤꯅ ꯇꯥꯔꯒ ꯐꯖꯕ ꯋꯥꯗꯧꯅ ꯔꯥꯕꯩꯅ ꯀꯩꯅꯣ ꯐꯖꯕꯤ ꯅꯪꯁꯨ ꯍꯤꯗꯥꯛ ꯊꯛꯄ꯭ꯔꯥ ꯍꯥꯏꯁꯦ ꯑꯩꯅ ꯉꯁꯥꯏꯗꯒꯤ ꯃꯅꯝ ꯑꯃ ꯅꯝꯃꯤꯅ ꯈꯜꯂꯤ ꯀꯗꯥꯏꯗꯒꯤꯅꯣꯗ ꯑꯩꯈꯣꯏ ꯏꯆꯦꯁꯤꯅ ꯃꯔꯣꯜ ꯑꯃ ꯒ꯭ꯌꯥꯟ ꯃꯦꯟ ꯇꯥꯗꯅ ꯐꯖꯕꯤ ꯏꯆꯦꯅ ꯍꯥꯏꯒꯗꯕ ꯍꯥꯏꯕꯕꯨ ꯅꯪ ꯋꯥꯈꯜ ꯇꯥꯎ ꯀꯣ ꯅꯪꯒꯤ ꯅꯨꯄꯥꯅ ꯍꯥꯏꯔꯤꯕꯗೋ ꯌꯥꯝ ꯆꯨꯝꯃꯤ ꯅꯪꯅ ꯒ꯭ꯌꯥꯟ ꯇꯥꯔꯕꯗꯤ ꯃꯥꯁꯨ ꯀꯩꯁꯨ ꯁꯥꯎꯔꯣꯏꯀꯣ ꯃꯥꯅ ꯄꯦꯟꯗꯕꯒꯤ ꯉꯥꯏꯍꯥꯛ ꯉꯥꯡꯖꯕꯅꯤ ꯂꯥꯎ ꯏꯆꯦꯒ ꯆꯪꯁꯤ ꯂꯥꯎꯋꯣ ꯀꯩꯁꯨ ꯇꯧꯔꯣꯏ ꯑꯩ ꯉꯥꯡꯅꯒꯦ ꯂꯥꯎꯋꯣꯕ ꯑꯗꯨ ꯑꯗꯥ ꯂꯥꯏꯔꯤ ꯏꯆꯥꯗꯣ ꯀꯃꯥꯏꯅ ꯇꯧꯔꯝꯗꯣꯏꯅꯣ ꯈꯪꯗꯦ ꯏꯆꯥꯗꯣ ꯃꯥꯅ ꯍꯥꯠꯈ꯭ꯔꯕ꯭ꯔꯥ ꯈꯪꯗꯦ ꯑꯩ ꯌꯥꯝ ꯄꯥꯈꯠꯂꯤꯁꯦ ꯀꯔꯤ ꯑꯉꯥꯡꯗꯨꯁꯨ ꯌꯨꯝꯗ ꯂꯩꯍꯧꯔꯤꯕ꯭ꯔꯥ ꯍꯥꯏꯔꯤꯁꯦ ꯂꯥꯎ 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 ꯆꯪꯁꯤ ꯂꯥꯎ ꯑꯁꯨꯝꯅ ꯑꯁꯪꯕꯤꯅ ꯐꯖꯕꯤꯕꯨ ꯄꯨꯗꯨꯅ ꯆꯪꯂꯛꯏ ꯃꯃꯥ ꯎꯕꯗ ꯍꯦꯟꯊꯣꯏ ꯀꯞꯄꯒ ꯆꯦꯟꯁꯤꯜꯂꯛꯏ ꯃꯃꯥ ꯃꯆꯥ ꯀꯣꯜꯂꯒ ꯀꯞꯃꯤꯟꯅꯩ ꯑꯁꯪꯕꯤꯅ ꯊꯦꯝꯖꯤꯟꯗꯨꯅ ꯊꯅꯝꯃꯤ ꯅꯨꯃꯤꯠꯇꯨ ꯍꯧꯈꯤ ꯅꯣꯡꯃ ꯅꯤꯅꯤ ꯂꯩꯔꯒ ꯑꯃꯨꯛ ꯈꯟꯅꯔꯛꯏ ꯐꯖꯕꯤ ꯃꯆꯥ ꯄꯨꯗꯨꯅ ꯆꯦꯜꯂꯛꯏ ꯂꯝꯕꯤꯗ ꯔꯥꯕꯩ ꯊꯦꯡꯅꯩ ꯋꯥꯔꯤ ꯄꯨꯝꯕ ꯐꯖꯕꯤꯅ ꯇꯝꯅꯩ ꯑꯩꯅ ꯍꯥꯏꯗ꯭ꯔꯣ ꯃꯥꯒꯤ ꯃꯅꯥꯛꯇ ꯂꯩꯕ ꯅꯨꯡꯉꯥꯏꯔꯣꯏ ꯍꯥꯏꯗꯅ ꯍꯧꯖꯤꯛꯇꯤ ꯑꯩꯅ ꯍꯥꯏꯕꯗꯨꯗ ꯄꯣꯞ ꯇꯥꯔꯝꯂꯅꯤ ꯊꯥꯔꯕꯩ ꯑꯩ ꯈꯥꯡꯕ ꯉꯝꯗ꯭ꯔꯦ ꯃꯥ ꯁꯤꯗ꯭ꯔꯤ ꯐꯥꯎ ꯑꯩ ꯂꯩꯇꯥꯐꯝ ꯈꯪꯂꯔꯣꯏ ꯐꯔꯦ ꯅꯪ ꯀꯥꯏꯗꯅꯣ ꯒ꯭ꯌꯥꯟ ꯇꯥꯅ ꯂꯩꯔꯝ ꯑꯩ ꯊꯣꯛꯄ ꯇꯧꯔꯒꯦ ꯑꯁꯤ ꯍꯥꯏꯔꯝꯂꯒ ꯔꯥꯕꯩ ꯆꯠꯈ꯭ꯔꯦ ꯐꯖꯕꯤꯅ ꯈꯥꯝꯕ ꯇꯥꯈꯤꯗ꯭ꯔꯦ ꯃꯊꯪꯒꯤ ꯅꯨꯃꯤꯠꯅꯤ ꯀꯦꯁꯣ ꯁꯤꯔꯒ ꯂꯩꯔꯝꯂꯦ ꯍꯥꯏꯗꯅ ꯃꯌꯥꯝ ꯋꯥ ꯋꯥ ꯂꯥꯎꯅꯔꯛꯏ ꯂꯩꯀꯥꯏ ꯃꯤꯌꯥꯝ ꯄꯨꯜꯂꯤ ꯃꯌꯥꯝꯅ ꯐꯖꯕꯤꯒꯤ ꯃꯃꯥ ꯃꯆꯥ ꯊꯤꯔꯛꯏ ꯃꯌꯥꯝꯅ ꯍꯥꯏꯅꯔꯛꯏ ꯃꯁꯤ ꯐꯖꯕꯤꯅ ꯍꯥꯠꯄ ꯁꯣꯏꯗꯅ ꯑꯣꯏꯒꯅꯤ ꯃꯥꯅ ꯃꯔꯝ ꯆꯠ ꯆꯨꯝꯗ꯭ꯔꯒ ꯃꯥꯒꯤ ꯅꯨꯄꯥꯁꯦ ꯃꯤꯉꯣꯟꯗ ꯍꯥꯠꯍꯟꯕ ꯑꯣꯏꯒꯅꯤꯕ ꯃꯥꯕꯨ ꯍꯥꯟꯅ ꯐꯥꯁꯤ ꯃꯌꯥꯝ ꯑꯁꯨꯝꯅ ꯃꯌꯥꯝ ꯐꯖꯕꯤ ꯊꯤꯕ ꯂꯥꯛꯅꯩ ꯁꯣꯝꯗꯅ ꯐꯖꯕꯤ ꯃꯥꯒꯤ ꯅꯨꯄꯥ ꯁꯤꯔꯦ ꯇꯥꯕꯗ ꯃꯁꯥꯗꯨ ꯄꯥꯈꯠꯄꯅ ꯊꯛ ꯊꯛ ꯅꯤꯛꯂꯝꯃꯤ ꯔꯥꯕꯩꯅ ꯐꯖꯕꯤ ꯍꯧꯖꯤꯛꯇꯤ ꯅꯪ ꯀꯔꯤꯝꯇ ꯈꯜꯂꯨꯔꯅꯨ ꯅꯨꯡꯉꯥꯏꯅ ꯂꯩꯊꯣꯛ ꯁꯤꯗꯒꯤꯗꯤ ꯅꯪꯉꯣꯟꯗ ꯌꯦꯠꯄꯤꯅꯕ ꯂꯩꯇ꯭ꯔꯦꯗꯅ ꯑꯁꯪꯕꯤꯅ ꯍꯦ ꯐꯖꯕꯤ ꯇꯧꯉꯝꯕꯤ ꯅꯋꯥ ꯍꯥꯠꯄꯤ ꯅꯪ ꯑꯗꯨꯗ ꯀꯩꯗꯧꯔꯤꯕ ꯍꯥ ꯅꯋꯥ ꯍꯥꯠꯂꯝꯂꯒ ꯃꯤꯒꯤ ꯃꯆꯥ ꯄꯥꯈꯪꯁꯤꯗ ꯅꯌꯨꯝ ꯄꯥꯜꯂꯒ ꯅꯨꯡꯉꯥꯏꯅꯤ ꯈꯜꯂꯒ ꯂꯩꯔꯤꯕ ꯅꯠꯇ꯭ꯔꯣ ꯂꯥꯎ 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 ꯊꯣꯛꯂꯥꯎ ꯂꯥꯎꯑꯣ ꯅꯪ ꯉꯁꯤꯗꯤ ꯅꯨꯡꯉꯥꯏꯅꯤ ꯔꯥꯕꯩꯅ ꯀꯩꯅꯣ ꯃꯌꯥꯝꯅ ꯇꯧꯔꯤꯁꯤꯕꯣ ꯃꯁꯥ ꯃꯇꯣꯝꯗ ꯁꯤꯖꯕꯅꯤ ꯍꯥꯏꯕꯁꯨ ꯈꯪꯗꯕ ꯀꯅꯥꯅ ꯍꯥꯠꯂꯝꯂꯤꯕꯅꯣ ꯍꯥꯏꯕꯁꯨ ꯈꯪꯗꯕꯗꯨꯗ ꯑꯩꯈꯣꯏꯗꯤ ꯍꯦꯛꯇ ꯇꯥꯏꯅꯔꯨꯔꯅꯤ ꯍꯥꯏꯗꯅ ꯂꯥꯛꯂꯤꯕꯁꯤꯕꯨ ꯑꯩꯈꯣꯏꯅ ꯍꯥꯠꯄꯅꯤ ꯍꯥꯏꯕꯒꯤ ꯀꯔꯤ ꯈꯨꯗꯝ ꯆꯥꯡꯗꯝ ꯂꯩꯒꯦ ꯍꯥꯏꯔꯤꯁꯤꯕꯣ ꯅꯨꯄꯤ ꯑꯃꯅ ꯍꯥꯏꯔꯛꯏ ꯅꯣꯏꯅ ꯍꯥꯠꯇꯅ ꯀꯅꯥꯅ ꯍꯥꯠꯇꯣꯏꯅꯣ ꯍꯥ ꯅꯣꯏ ꯑꯅꯤꯅ ꯂꯧꯇꯨꯅꯔꯒ ꯍꯥꯠꯄ ꯅꯠꯇ꯭ꯔꯣ ꯈ꯭ꯋꯥꯏꯗꯒꯤ ꯐꯠꯇ꯭ꯔꯕꯗꯤ ꯐꯖꯕꯤꯁꯤꯅꯤ ꯃꯥ ꯍꯥꯟꯅ ꯍꯥꯠꯀꯗꯕꯅꯤ ꯅꯣꯏꯅ ꯍꯥꯠꯇ꯭ꯔꯒ ꯐꯖꯕꯤꯅ ꯃꯐꯝꯁꯤꯗ ꯀꯩꯗꯧꯕ ꯂꯩꯔꯝꯂꯤꯕ ꯍꯥ ꯃꯌꯥꯝ ꯁꯨꯝ ꯌꯦꯡꯗꯨꯅ ꯂꯩꯕꯅ ꯀꯥꯟꯅꯔꯣꯏ ꯐꯖꯕꯤꯁꯤ ꯐꯥꯔꯒ ꯐꯨꯒꯗꯕꯅꯤ ꯑꯗꯨꯕꯨ ꯋꯥꯁꯦ ꯃꯌꯦꯛ ꯁꯦꯡꯉꯅꯤ ꯔꯥꯕꯩꯅ ꯐꯅ ꯊꯩꯗꯣꯛꯇꯅ ꯈꯨꯝꯂꯕꯁꯨ ꯐꯖꯕꯤꯅ ꯇꯧꯗꯦ ꯍꯥꯏꯗꯅ ꯐꯅ ꯈꯨꯝꯂꯕꯁु ꯃꯌꯥꯝꯒꯤ ꯁꯥꯐꯨꯅ ꯍꯦꯟꯈꯤꯕꯅ ꯊꯤꯡꯕ ꯉꯝꯗ꯭ꯔꯦ ꯐꯖꯕꯤ ꯃꯌꯥꯝꯅ ꯐꯥꯔꯒ ꯐꯨꯕꯒ ꯆꯩꯕꯒ ꯇꯧꯔꯛꯏ ꯐꯖꯕꯤ ꯆꯩꯅꯥ ꯈꯥꯡꯕ ꯋꯥꯔꯗꯨꯅ ꯀꯩꯅꯣ ꯃꯌꯥꯝꯅ ꯇꯧꯔꯤꯕꯁꯤꯕꯣ ꯁꯤꯕ ꯇꯥꯔꯦ ꯀꯩꯅꯣ ꯀꯅꯥ ꯀꯅꯥ ꯂꯩꯕꯒꯦ ꯑꯩꯕꯨꯝꯇ ꯀꯟꯕꯤꯌꯣ ꯑꯁꯪꯕꯤꯅ ꯂꯥꯎꯒꯅꯨ ꯇꯥꯅꯤꯡꯗꯦ ꯅꯪꯕꯨ ꯀꯅꯥꯅ ꯀꯟꯕꯤꯗꯣꯏꯕ ꯍꯥ ꯁꯦꯡꯅ ꯍꯥꯏꯌꯨ ꯀꯦꯁꯣ ꯀꯅꯥꯅ ꯍꯥꯠꯄꯅꯣ ꯍꯥ ꯔꯥꯕꯩ ꯅꯪꯁꯨ ꯍꯥꯏꯌꯨ ꯀꯦꯁꯣ ꯀꯅꯥꯅ ꯍꯥꯠꯄꯅꯣ ꯁꯦꯡꯅ ꯈꯨꯝꯃꯨ ꯅꯠꯇ꯭ꯔꯕꯗꯤ ꯅꯣꯏ ꯑꯅꯤ ꯀꯌꯥ ꯅꯥꯇꯩ ꯆꯥꯔꯣꯏ ꯃꯌꯥꯝꯅ ꯐꯨꯕꯒ ꯆꯩꯕꯒ ꯇꯧꯕꯗ ꯔꯥꯕꯩ ꯈꯥꯡꯕ ꯉꯝꯗ꯭ꯔꯗꯨꯅ ꯃꯈꯨꯠ ꯂꯣꯟꯅꯔꯒ ꯃꯌꯥꯝ ꯐꯨꯕ ꯂꯦꯞꯄꯤꯔꯣ ꯑꯩ ꯈꯥꯡꯕ ꯉꯝꯗ꯭ꯔꯦ ꯑꯩ ꯍꯥꯏꯖꯔꯒꯦ ꯀꯦꯁꯣꯅ ꯃꯥꯒꯤ ꯅꯨꯄꯤꯕꯨ ꯍꯧꯖ ꯀꯌꯥꯔꯛ ꯍꯟꯅ ꯍꯥꯠꯀꯅꯤ ꯇꯨꯞꯀꯅꯤ ꯍꯥꯏꯗꯨꯅ ꯇꯧꯔꯛꯄꯗꯒꯤ ꯐꯖꯕꯤ ꯈꯥꯡꯕ ꯉꯝꯗ꯭ꯔꯗꯨꯅ ꯆꯦꯟꯗꯅ ꯈꯥꯡꯂꯤꯕꯁꯦ ꯃꯁꯤꯡ ꯌꯥꯝꯂꯛ ꯐꯖꯕꯤꯒꯤ ꯋꯥꯀꯠ ꯑꯩ ꯇꯥꯕ ꯉꯝꯗ꯭ꯔꯦ ꯃꯥꯒꯤ ꯅꯨꯄꯥꯕꯨ ꯃꯥ ꯇꯁꯦꯡꯅ ꯀꯤꯔꯦ ꯂꯩꯃꯤꯟꯅꯕ ꯄꯥꯝꯗ꯭ꯔꯦ ꯁꯤꯔꯕꯁꯨ ꯌꯥꯔꯦ ꯍꯥꯏꯗꯅ ꯍꯥꯏꯔꯛꯄꯗꯒꯤ ꯑꯩꯅ ꯍꯥꯠꯄꯅꯤ ꯃꯌꯥꯝ ꯑꯩꯕꯨ ꯉꯥꯛꯄꯤꯌꯨ ꯃꯇꯨꯡꯗ ꯑꯩ ꯑꯃꯨꯛ ꯍꯟꯅ ꯑꯁꯤꯒꯨꯝꯕ ꯊꯕꯛ ꯑꯩ ꯇꯧꯖꯔꯔꯣꯏ ꯐꯖꯕꯤꯅ ꯑꯃꯨꯛ ꯀꯞꯂꯒ ꯃꯥꯅ ꯑꯩꯒꯤ ꯅꯨꯄꯥ ꯇꯥꯔꯕꯩꯅ ꯍꯥꯠꯄꯅꯤ ꯃꯌꯥꯝꯁꯨ ꯇꯥꯕꯤꯌꯨ ꯑꯩꯒꯤ ꯅꯨꯄꯥꯅ ꯑꯩꯕꯨ ꯍꯥꯠꯀꯅꯤ ꯍꯥꯏꯗꯅ ꯀꯌꯥꯔꯛ ꯇꯧꯕꯗꯗꯤ ꯉꯁꯤ ꯇꯤꯜꯂꯤꯕ ꯃꯌꯥꯝꯅ ꯋꯥꯍꯩ ꯑꯃ ꯐꯥꯎ ꯍꯥꯏꯕꯤꯈꯤꯗꯦ
ꯃꯗꯨ ꯑꯩꯕꯨ ꯁꯤꯔꯁꯅꯨ ꯍꯥꯏꯗꯅ ꯈꯟꯕꯒꯤ ꯑꯗꯨꯒ ꯉꯁꯤ ꯑꯩꯒꯤ ꯅꯨꯄꯥ ꯂꯩꯇ꯭ꯔꯕ ꯃꯤꯀꯨꯞꯁꯤꯗꯗꯤ ꯀꯅꯥꯅ ꯇꯧꯕꯅꯣ ꯍꯥꯏꯗꯅ ꯃꯌꯥꯝ ꯍꯨꯞꯇꯨꯅ ꯂꯥꯛꯏ ꯃꯇꯝꯗꯨꯗ ꯉꯁꯤ ꯃꯌꯥꯝꯅ ꯂꯥꯛꯄꯤꯔꯤꯕ ꯁꯨꯃꯥꯏꯅ ꯂꯥꯛꯂꯝꯂꯕꯗꯤ ꯑꯩꯅ ꯀꯌꯥꯗ ꯄꯦꯟꯒꯅꯤ ꯑꯁꯪꯕꯤꯅ ꯐꯖꯕꯤ ꯅꯆꯤꯟ ꯅꯌꯥ ꯀꯦꯟꯒꯗꯕ ꯋꯥꯗꯨ ꯉꯥꯡꯒꯅꯨ ꯀꯣ ꯀꯦꯁꯣꯅ ꯁꯥꯎꯔꯤꯕꯗꯨ ꯀꯔꯤꯒꯤꯅꯣ ꯅꯪꯒꯤ ꯃꯔꯝꯒꯤ ꯅꯠꯇ꯭ꯔꯣ ꯅꯪꯅ ꯌꯨ ꯌꯣꯜꯂꯒ ꯆꯨꯝꯅ ꯌꯣꯟꯗꯦ ꯔꯕꯩꯒ ꯅꯪꯒ ꯈꯪꯅꯕꯗꯒꯤ ꯃꯗꯨ ꯀꯦꯁꯣꯅ ꯈꯪꯂꯛꯄꯗꯒꯤ ꯅꯠꯇ꯭ꯔꯣ ꯃꯥꯅ ꯁꯥꯎꯔꯤꯕꯗꯣ ꯏꯁ ꯑꯗꯨꯒ ꯅꯪꯅ ꯅꯔꯥ ꯂꯩꯇꯕꯒ ꯁꯥꯗꯅ ꯅꯪꯅꯤ ꯐꯠꯇ꯭ꯔꯤꯗꯤ ꯅꯪꯁꯨ ꯍꯥꯠꯂꯒ ꯐꯗꯧꯅꯤ ꯃꯌꯥꯝ ꯐꯖꯕꯤꯅ ꯍꯥꯏꯔꯤꯕꯁꯦ ꯃꯋꯥ ꯂꯧꯔꯨꯅꯨ 마주 하독라가 뺀게라버니 마와 할라가 박항스데 마윤 발라가 누가이니나 칼리브 나트로 마 파자비 이제 까이기노 이제나 마얌다 아두마이나 이실리도 따닝데 랑가노 마야 보기 왔다들 레레버디 야라로 asumna mayamna rabiga phazabiga amuk phuba haurakpadagi phazabi kaplaaduna makut lonaraga mayam namak aikoi bu kanbiyo namak aina thokan bangakane aina ehenba pamluba wakhal thenbi oirabadagi si ipuroi bu thama punsi enkibani mayamna khurumduna aise matungda amuk khana tausara rabaina mayam pumnamak aikoi bu ngakbiyo apapata khangdana tawrure matungda amuk kana tawjararoi asumna makoi anina mayamda khurumbi nupi amana haire mi hatlaga lale hairaga hita yagadro ha noi sopsik hatke lale haige yagadrai ba aduna hosik noi mi hatlurabadina noi sumadugi dandi phangba haibase masana tabani noi ani yam laimina ningba natro aduna noi animak kaisum sangda na punsi chupa lainaruba taba mayam adudadi haibiga ꯑꯩꯈꯣꯏꯅ ꯂꯥꯟꯈꯤꯕ ꯌꯥꯎꯔꯕꯁꯨ ꯉꯥꯛꯄꯤꯌꯨ ꯐꯖꯕꯤꯌꯥ ꯀꯔꯤꯝꯇ ꯀꯥꯟꯅꯔꯣꯏ ꯀꯣ ꯃꯁꯤ ꯄꯨꯝꯅꯃꯛ ꯅꯪꯅ ꯋꯥꯈꯜ ꯈꯟꯊꯗꯕꯗꯒꯤ ꯊꯣꯛꯄ ꯉꯥꯛꯇꯅꯤ ꯑꯩꯅ ꯅꯪꯉꯣꯟꯗ ꯀꯌꯥꯔꯛ ꯍꯥꯏꯕ ꯅꯠꯇ꯭ꯔꯣ ꯅꯪꯅ ꯇꯧꯔꯤꯕꯗꯨ ꯇꯧꯒꯅꯨ ꯍꯥꯏꯗꯅ ꯍꯥ ꯅꯪ ꯁꯦꯜ ꯄꯥꯏꯕ ꯁꯅꯥ ꯂꯨꯄꯥ ꯌꯥꯝ ꯄꯥꯝꯃꯤ ꯍꯥꯏꯗꯥꯏ ꯑꯗꯨꯅ ꯊꯣꯛꯂꯛꯄ ꯉꯥꯛꯇꯅꯤ ꯅꯆꯥ ꯅꯋꯥ ꯂꯩꯔꯕꯤ ꯅꯪꯅ ꯀꯔꯤꯒꯤ ꯃꯤꯒꯤ ꯃꯆꯥ ꯄꯥꯈꯪ ꯁꯦꯜ ꯄꯥꯏꯕꯁꯤ ꯄꯥꯝꯂꯨꯔꯤꯕꯅꯤ ꯍꯥ ꯂꯥꯏꯔꯕꯤ ꯏꯅꯥꯛ ꯈꯨꯟꯕ ꯍꯥꯏꯕꯁꯤꯗꯤ ꯂꯥꯏꯕꯛꯇ ꯇꯝꯂꯝꯕꯅꯤ ꯑꯩꯈꯣꯏꯅ ꯁꯦꯝꯕ ꯌꯥꯕ ꯅꯠꯇꯦ ꯀꯅꯥꯅ ꯅꯨꯡꯉꯥꯏꯅꯤꯡꯗꯕ ꯌꯥꯎꯕꯒꯦ ꯑꯩꯅ ꯄꯥꯝꯃꯤ ꯍꯥꯏꯗꯅꯁꯨ ꯂꯥꯏꯕꯛꯇ ꯇꯝꯂꯝꯗ꯭ꯔꯕꯗꯤ ꯌꯥꯗꯦ ꯃꯁꯤ ꯅꯪ ꯈꯪꯗꯦ ꯍꯧꯖꯤꯛꯇꯤ ꯅꯪꯅ ꯄꯥꯝꯖꯕ ꯁꯦꯜ ꯄꯥꯏꯕ ꯅꯨꯄꯥꯁꯤꯒ ꯂꯩꯃꯤꯟꯅꯕ ꯐꯪꯗꯧꯔꯦꯗꯅ ꯑꯃꯅ ꯑꯃꯨꯛ ꯍꯥꯏꯔꯛꯏ ꯔꯕꯥꯏ ꯄꯥꯈꯪ ꯅꯪꯅ ꯃꯤꯒꯤ ꯃꯆꯥ ꯃꯋꯥ ꯂꯩꯔꯤꯕꯤ ꯅꯨꯄꯤꯁꯤꯗ ꯅꯪꯅ ꯀꯔꯤꯒꯤ ꯃꯤꯠꯌꯦꯡ ꯀꯥꯔꯟ ꯆꯜꯂꯨꯔꯤꯕꯅꯣ ꯍꯥ ꯅꯪ ꯃꯧꯁꯤ ꯅꯠꯇ꯭ꯔꯕꯗꯤ ꯂꯩꯁꯥꯕꯤ ꯑꯃꯠꯇ ꯂꯩꯇ꯭ꯔꯕ꯭ꯔꯣ ꯍꯧꯖꯤꯛꯇꯤ ꯅꯪꯅ ꯇꯧꯖꯔꯨꯕ ꯀꯔꯃꯒꯤ ꯐꯣꯜ ꯐꯪꯗꯧꯔꯦꯗꯅ ꯅꯣꯏ ꯂꯩꯀꯥꯏꯁꯤ ꯂꯩꯕꯁꯨ ꯐꯪꯂꯔꯣꯏ ꯅꯄꯨꯟꯁꯤ ꯆꯨꯞꯄ ꯀꯩꯁꯨꯝ ꯁꯪꯗ ꯂꯩꯕ ꯇꯥꯕꯅꯤ ꯑꯁꯪꯕꯤꯅ ꯐꯖꯕꯤ ꯑꯩꯒꯤ ꯏꯃꯥ ꯑꯩꯒꯤ ꯏꯄꯥ ꯐꯠꯇ꯭ꯔꯦ ꯍꯥꯏꯗꯨꯅ ꯃꯤꯒꯤ ꯃꯃꯥ ꯃꯄꯥ ꯑꯐꯕꯗꯨꯗ ꯏꯃꯥ ꯄꯥꯕ ꯀꯧꯔꯨꯕ ꯌꯥꯕ ꯅꯠꯇꯦꯅꯦ ꯏꯕꯦꯝꯃ ꯅꯪꯅꯦ ꯑꯁꯥꯎꯔꯝ ꯌꯥꯝ ꯄꯥꯝꯃꯤ ꯑꯗꯨꯅꯅꯤ ꯉꯁꯤ ꯊꯣꯛꯂꯤꯕ ꯊꯧꯗꯣꯛ ꯃꯌꯥꯝꯁꯦ ꯅꯨꯡꯉꯥꯏꯔꯕ ꯅꯠꯇ꯭ꯔꯣ ꯅꯪ ꯍꯧꯖꯤꯛꯇꯤ ꯅꯆꯥ ꯄꯤꯛꯄꯁꯤ ꯀꯣꯜꯂꯒ ꯅꯋꯥꯗꯨꯒ ꯅꯨꯡꯉꯥꯏꯅ ꯏꯪꯅ ꯆꯤꯛꯅ ꯂꯩꯒꯗꯕꯗꯨ ꯐꯪꯗ꯭ꯔꯦꯗꯅ ꯆꯠꯂꯣ ꯅꯪꯅ ꯄꯥꯝꯖꯕ ꯁꯦꯜ ꯄꯥꯏꯕ ꯅꯨꯄꯥꯁꯤꯒ ꯀꯩꯁꯨꯝ ꯁꯪꯗ ꯅꯨꯡꯉꯥꯏꯅ ꯂꯩꯔꯨꯔꯣ ꯑꯗꯨꯒ ꯃꯔꯥ ꯂꯩꯖꯗꯕ ꯍꯦꯟꯊꯣꯏꯕꯨꯗꯤ ꯑꯩꯒꯤ ꯅꯥꯛꯇ ꯊꯝꯕꯤꯔꯒꯦ ꯑꯁꯨꯝꯅ ꯃꯌꯥꯝꯅ ꯑꯃꯠꯇ ꯑꯣꯏꯅ ꯌꯥꯅꯗꯨꯅ ꯐꯖꯕꯤ ꯔꯥꯕꯩ ꯃꯄꯨꯟꯁꯤ ꯆꯨꯞꯄ ꯂꯩꯀꯥꯏꯗꯒꯤ ꯇꯥꯟꯊꯣꯛꯇꯨꯅ ꯀꯩꯁꯨꯝ ꯁꯪꯗ ꯋꯥꯅ ꯃꯄꯨꯟꯁꯤ ꯂꯣꯝꯈꯤ ꯑꯗꯨꯒ ꯍꯦꯟꯊꯣꯏ ꯑꯁꯪꯕꯤꯅ ꯃꯆꯥ ꯁꯛꯅ ꯌꯣꯛꯈꯤ